ꯕꯥꯆꯧ, ꯍꯩꯖꯤꯡꯄꯣꯠꯀꯤ ꯃꯤꯅꯤꯡꯁꯦ ꯑꯝꯇꯪ ꯈꯤꯇꯪ ꯀꯨꯞꯊꯅ ꯍꯥꯏꯕꯤꯌꯨ꯫ ꯍꯩꯖꯤꯡꯄꯣꯠꯀꯤ ꯃꯌꯥꯝꯅ ꯈꯧꯔꯥꯡꯅ ꯉꯥꯏꯕ ꯒꯤꯐꯇꯣ ꯑꯗꯨ ꯍꯥꯡꯗꯣꯛꯆꯔꯛꯑꯒꯦ꯫ ꯑꯩꯅ ꯚꯣꯠ ꯇꯧꯋꯦꯕ, ꯐꯣꯇꯣ ꯑꯍꯨꯝ ꯊꯥꯒꯠꯂꯦ, ꯑꯗ ꯂꯥꯏꯛ ꯈ꯭ꯋꯥꯏ ꯌꯥꯝꯕꯗꯣ ꯑꯗꯨ ꯑꯣꯏꯅ ꯄꯤꯔꯒꯦꯅ ꯍꯥꯏꯕ꯫ ꯑꯗꯨ ꯁꯤꯒꯤꯁꯤꯅ ꯈ꯭ꯋꯥꯏ ꯌꯥꯝꯃꯦꯕꯀꯣ꯫ ꯑꯩꯒꯤ ꯐꯣꯂꯣꯋꯔꯁꯤꯡꯅ ꯈꯟꯕꯤꯕ ꯐꯤꯅꯦ꯫ ꯑꯗꯨ ꯐꯖꯕ꯭ꯔꯥ ꯄꯥꯝꯖꯕ꯭ꯔꯥ ꯍꯥꯏꯕꯗꯨ ꯌꯦꯡꯉꯣ꯫ ꯍꯌꯦꯡ ꯑꯩꯒꯤ ꯂꯨꯍꯣꯡꯕꯗ ꯁꯤ ꯍꯥꯞꯄ ꯂꯥꯛꯇꯣꯏꯅꯤꯀꯣ ꯅꯣꯏ꯫ ꯕꯣꯔꯅ ꯄꯤꯔꯛꯄꯀꯣ꯫ ꯁꯤ ꯅꯣꯡꯃꯗ ꯄꯨꯂꯞ ꯁꯦꯠꯇꯣꯏꯔꯣ? ꯆꯥꯛꯀꯧꯕ꯫ ꯁꯤꯅ ꯆꯥꯛꯀꯧꯕ, ꯃꯉꯥꯅꯤ ꯆꯥꯛꯀꯧꯕꯒꯤ꯫ ꯑꯣ, ꯁꯤꯁꯤꯅ ꯆꯥꯛꯀꯧꯕꯒꯤ꯫ ꯁꯤ ꯃꯉꯥꯅꯤ ꯆꯥꯛꯀꯧꯕꯒꯤ ꯁꯦꯠ꯫ ꯁꯤꯅ ꯀꯨꯟꯗꯣ ꯂꯦꯡꯕꯒꯤ꯫ ꯀꯨꯟꯗꯣ ꯂꯦꯡꯕꯒꯤ꯫ ꯁꯤꯅ ꯍꯣꯔꯦꯟ ꯍꯩꯖꯤꯡꯄꯣꯠꯀꯤ꯫ ꯁꯤꯅ ꯍꯩꯖꯤꯡꯄꯣꯠꯀꯤ꯫ ꯍꯣꯔꯦꯟ ꯅꯨꯡꯊꯤꯟꯒꯤ꯫ ꯁꯤꯅ ꯃꯉꯥꯅꯤ ꯆꯥꯛꯀꯧꯕꯒꯤ, ꯁꯤꯅ ꯀꯨꯟꯗꯣ ꯂꯦꯡꯕꯒꯤ, ꯁꯤꯅ ꯍꯣꯔꯦꯟ ꯅꯨꯡꯊꯤꯟꯒꯤ꯫ ꯍꯣꯔꯦꯟ ꯅꯨꯡꯊꯤꯟꯒꯤ꯫ ꯍꯥꯏ ꯃꯌꯥꯝ, ꯃꯩꯇꯩꯒꯤ ꯍꯩꯖꯤꯡꯄꯣꯠꯇꯀꯣ ꯑꯍꯥꯟꯕ ꯑꯣꯏꯅ ꯉꯁꯤꯁꯦ ꯆꯠꯇꯣꯏꯅꯦꯕꯀꯣ꯫ ꯑꯗꯣ ꯑꯩ ꯃꯃꯥꯡꯗ ꯑꯝꯇ ꯆꯠꯆꯗ꯭ꯔꯤ, ꯀꯃꯥꯏ ꯀꯃꯥꯏ ꯇꯧꯕ ꯈꯣꯠꯄ ꯑꯝꯇ ꯈꯪꯗꯦꯕꯀꯣ꯫ ꯑꯗꯨꯗꯣ ꯉꯁꯤꯁꯦ ꯆꯠꯇꯣꯏꯅꯦ꯫ ꯑꯗꯨ ꯃꯃꯥꯡꯗ ꯑꯩꯅ ꯚꯤꯗꯤꯑꯣ ꯑꯃ ꯊꯥꯒꯠꯆꯈꯤꯕꯗꯣ, ꯍꯥꯏꯗꯤ ꯃꯩꯇꯩꯒꯤ ꯍꯩꯖꯤꯡꯄꯣꯠ ꯆꯠꯄꯗ ꯀꯔꯤ ꯀꯔꯤ ꯒꯤꯐ ꯇꯧꯅꯒꯦ, ꯀꯔꯤ ꯀꯔꯤ ꯄꯤꯅꯒꯦ ꯈꯣꯠꯅꯒꯦ, ꯑꯝꯇ ꯑꯩ ꯅꯣꯂꯦꯖ ꯑꯝꯇ ꯂꯩꯇꯦꯕ꯫ ꯑꯗꯨꯒꯤ ꯃꯇꯥꯡꯗ ꯑꯩꯅ ꯈꯤꯇꯪ ꯑꯥꯏꯗꯤꯌꯥ ꯁꯤꯌꯔ ꯇꯧꯕꯤꯔꯛꯑꯣꯅ ꯑꯩꯅ ꯐꯦꯁꯕꯨꯛꯇ ꯚꯤꯗꯤꯑꯣ ꯑꯃ ꯊꯥꯒꯠꯈꯤꯕꯗꯣ, ꯑꯗꯨꯗ ꯃꯌꯥꯝꯅ ꯑꯅꯝꯕ ꯑꯣꯏꯅ ꯍꯥꯏꯕꯤꯔꯛꯄꯁꯦ ꯑꯩꯈꯣꯏꯒꯤ ꯃꯔꯤꯡꯒꯤ ꯐꯤ, ꯃꯔꯤꯡꯒꯤ ꯐꯤꯁꯦ ꯃꯕꯨꯡꯅ ꯃꯆꯜꯗ ꯑꯗꯨꯃꯥꯏꯅ, ꯃꯕꯨꯡꯅ ꯃꯆꯜꯗ ꯒꯤꯐ ꯇꯧꯅꯕꯗ ꯐꯤꯒꯨꯝꯕꯁꯦ ꯒꯤꯐ ꯇꯧꯅꯩ꯫ ꯑꯗꯨꯅ ꯐꯤ, ꯃꯔꯤꯡꯒꯤ ꯐꯤ ꯑꯣꯏꯅ ꯒꯤꯐ ꯇꯧꯕꯤꯌꯣꯅ ꯍꯥꯏꯔꯛꯈꯤꯕꯗꯣ, ꯑꯗꯨꯒꯤꯗꯣ ꯑꯇꯣꯞꯄꯁꯨ ꯌꯥꯝ ꯍꯥꯏꯔꯛꯑꯦ꯫ ꯑꯇꯣꯞꯄ ꯑꯩꯈꯣꯏꯒꯤ ꯆꯤꯡꯒꯤ ꯃꯔꯤꯡꯒꯤ ꯊꯨꯝꯃꯣꯛ ꯑꯗꯨ ꯑꯗꯥ ꯃꯌꯥꯝ ꯍꯥꯏꯕꯤꯔꯛꯑꯦꯕꯀꯣ꯫ ꯑꯗꯨꯕꯨ ꯃꯦꯖꯣꯔꯤꯇꯤ ꯑꯣꯏꯅ ꯑꯩꯈꯣꯏꯒꯤ ꯐꯤꯁꯤꯅ ꯑꯣꯏꯅ ꯍꯥꯏꯔꯛꯄ ꯍꯥꯏꯇꯥꯔꯦ꯫ ꯑꯗꯨ ꯑꯩꯅ ꯐꯤꯁꯤꯅꯁꯨ ꯑꯩꯒꯤ ꯋꯥꯈꯜꯗ ꯈꯤꯇꯪ ꯐꯖꯗꯧꯕ ꯃꯥꯟꯕꯗꯣ, ꯑꯗꯨꯒꯤ ꯑꯩꯅ ꯐꯤꯁꯦ ꯑꯩ ꯏꯃꯥꯗ ꯍꯪꯉꯦ꯫ ꯏꯃꯥꯗ ꯍꯪꯉꯀꯥꯟꯗ ꯏꯃꯥꯅ, "ꯍꯣꯏ, ꯐꯤꯕꯨꯗꯤ ꯂꯩꯌꯦ, ꯑꯗꯨ ꯀꯔꯝꯕ ꯐꯤꯅꯣ?" ꯁꯤꯅꯦꯕꯀꯣ꯫ ꯍꯥꯏꯗꯤ ꯐꯤꯗꯣ ꯃꯆꯨ ꯈꯔ ꯌꯥꯝ ꯂꯩꯔꯝꯃꯦꯕ꯫ ꯑꯗꯨ ꯑꯩ ꯏꯃꯥ ꯏꯕꯥꯅꯤꯁꯦ ꯈꯟꯅꯔꯦ꯫ ꯑꯗꯨꯒ ꯃꯆꯨꯁꯦ ꯒ꯭ꯌꯥꯟ ꯇꯥꯗ꯭ꯔꯦ, ꯈꯟꯐꯝ ꯈꯪꯗ꯭ꯔꯦꯕꯀꯣ, ꯈꯟꯐꯝ ꯈꯪꯗ꯭ꯔꯦ꯫ ꯑꯗ ꯑꯩꯅ ꯐꯦꯁꯕꯨꯛꯇ ꯑꯃꯨꯛꯀ ꯊꯥꯒꯠꯂꯦ, ꯐꯤ ꯑꯍꯨꯝ, ꯃꯆꯨ ꯑꯍꯨꯝ ꯊꯥꯒꯠꯈꯤꯕꯗꯣ, ꯑꯗꯨꯗ ꯂꯥꯏꯛ ꯈ꯭ꯋꯥꯏ ꯌꯥꯝꯕꯗꯨꯅ ꯑꯣꯏꯅ ꯄꯨꯔꯅꯤ ꯍꯥꯏꯅ ꯑꯩꯁꯦ ꯆꯞ ꯌꯨꯡꯅ ꯂꯦꯞꯄꯦꯕꯀꯣ꯫ ꯑꯗꯨ ꯐꯤꯁꯦ ꯀꯩꯅꯣꯅ, ꯃꯆꯨꯁꯦ ꯃꯌꯥꯝ ꯋꯥꯏꯠꯅꯦ, ꯔꯦꯗꯅꯦ, ꯑꯣꯔꯦꯟꯖꯅꯦꯕ ꯃꯆꯨꯁꯦ꯫ ꯑꯗꯨꯗ ꯑꯣꯔꯦꯟꯖ ꯈꯔ ꯑꯗꯨꯝ ꯔꯦꯗ ꯍꯥꯏꯁꯤꯔꯥ ꯀꯩ ꯍꯥꯏꯗꯣꯏꯅꯣ, ꯃꯆꯨꯁꯦ ꯄꯨꯔꯥ ꯑꯣꯔꯦꯟꯖꯃꯛꯁꯨ ꯅꯠꯇꯦ꯫ ꯑꯗꯨ ꯑꯣꯏꯅ ꯂꯥꯏꯛꯁꯦ ꯄꯤꯔꯛꯑꯦ꯫ ꯑꯗꯣ ꯂꯥꯏꯛꯁꯦ ꯀꯩꯅꯣꯒꯤꯁꯦ, ꯑꯣꯔꯦꯟꯖꯀꯤꯁꯦ 1K ꯍꯦꯜꯂꯦꯕꯀꯣ, ꯑꯗꯨꯒ ꯋꯥꯏꯠꯇꯨꯅ ꯀꯌꯥ ꯂꯩꯕꯅꯣ ꯈꯪꯗꯦ꯫ ꯑꯩ ꯁ꯭ꯀ꯭ꯔꯤꯟ ꯃꯃꯥꯡꯗ ꯁ꯭ꯀ꯭ꯔꯤꯟꯁꯣꯠ ꯑꯣꯏꯅ ꯎꯠꯊꯣꯛꯆꯔꯛꯑꯒꯦ꯫ ꯑꯗꯣ ꯑꯩ ꯑꯣꯔꯦꯟꯖꯁꯦ ꯑꯣꯏꯅ ꯄꯨꯔꯒꯦꯅ ꯆꯞ ꯌꯨꯡꯅ ꯂꯦꯞꯄꯦ꯫ ꯁꯤꯁꯦ ꯃꯌꯥꯝꯅ ꯈꯟꯕꯅꯦꯀꯣ, ꯑꯩꯅ ꯈꯟꯕ ꯅꯠꯇꯦ꯫ ꯑꯗꯣ ꯃꯌꯥꯝ, ꯚꯤꯗꯤꯑꯣꯁꯦ ꯃꯈꯥ ꯆꯠꯊꯗ꯭ꯔꯤꯉꯩꯗꯀꯣ, ꯉꯔꯥꯡ ꯅꯨꯃꯤꯗꯥꯡ ꯏꯃꯥ ꯏꯕꯥꯅꯤꯅ ꯐꯤ ꯈꯟꯕꯒꯤ, ꯐꯤ ꯀꯔꯝꯕ ꯄꯨꯁꯤꯒꯦ ꯈꯣꯠꯁꯤꯒꯦ, ꯀꯔꯤꯅ ꯐꯖꯒꯅꯤ, ꯀꯔꯤꯅ ꯐꯖꯒꯅꯤꯅ ꯈꯟꯅꯕꯒꯤ ꯚꯤꯗꯤꯑꯣ ꯃꯇꯦꯛ ꯑꯃ ꯑꯩ ꯍꯥꯞꯆꯔꯛꯀꯦꯕꯀꯣ ꯃꯌꯥꯝ꯫ ꯑꯗꯨꯗꯤ ꯃꯌꯥꯝ ꯚꯤꯗꯤꯑꯣꯁꯦ ꯂꯣꯏꯐꯥꯎꯗ ꯌꯦꯡꯕꯤꯌꯣ꯫ ꯑꯗꯨꯒ ꯚꯤꯗꯤꯑꯣꯁꯦ ꯌꯦꯡꯅ ꯌꯦꯡꯅ ꯑꯗꯨꯝ ꯁꯕꯁꯀ꯭ꯔꯥꯏꯕꯁꯨ ꯇꯧꯁꯤꯜꯂꯝꯃꯣ, ꯁꯕꯁꯀ꯭ꯔꯥꯏꯕ ꯇꯧꯗꯕꯁꯤꯡꯅ, ꯑꯗꯨꯒ ꯂꯥꯏꯛ ꯀꯣꯃꯦꯟ ꯑꯃꯃꯝꯇꯪ ꯇꯧꯕꯤꯔꯝꯃꯣ ꯃꯌꯥꯝ꯫ ꯑꯗꯨ ꯃꯌꯥꯝ, ꯃꯌꯥꯝꯒꯤ ꯀꯣꯃꯦꯟ ꯂꯣꯏꯅꯃꯛ ꯍꯟꯕ ꯉꯝꯖꯗ꯭ꯔꯁꯨ ꯑꯩ ꯀꯣꯃꯦꯟꯇꯤ ꯂꯣꯏꯅ ꯄꯥꯏꯀꯣ ꯃꯌꯥꯝ꯫ ꯑꯗꯨꯅ ꯀꯣꯃꯦꯟ ꯑꯃꯃꯝꯇꯪ ꯇꯧꯕꯤꯔꯝꯃꯣ, ꯑꯗꯨꯒ ꯂꯥꯏꯛꯁꯨ ꯑꯃꯃꯝ ꯇꯧꯕꯤꯔꯝꯃꯣ, ꯁꯕꯁꯀ꯭ꯔꯥꯏꯕ ꯇꯧꯗꯕꯁꯤꯡꯅ ꯁꯕꯁꯀ꯭ꯔꯥꯏꯕ ꯇꯧꯁꯤꯟꯕꯤꯔꯝꯃꯣ, ꯑꯗꯨꯒ ꯃꯌꯥꯝ ꯄꯨꯟꯅ ꯆꯥꯎꯈꯠꯃꯤꯟꯅꯁꯦ꯫ ꯃꯌꯥꯝ ꯚꯤꯗꯤꯑꯣ ꯃꯈꯥ ꯌꯦꯡꯃꯤꯟꯅꯔꯁꯤꯀꯣ꯫ ꯀꯠ, ꯀꯠ, ꯀꯠ ꯎꯞꯊꯤ ꯍꯥꯏꯁꯦ, ꯍꯥꯏꯁꯦ ꯕꯦꯁꯦ ꯊꯨꯝꯂꯤ ꯃꯥꯜꯂꯦ꯫ ꯍꯧꯔꯤ ꯌꯥꯝ ꯃꯥꯔꯥꯎ꯫ ꯌꯥꯡꯒꯔ ꯍꯩꯁꯟ ꯌꯥꯡꯂꯤ ꯃꯤꯅꯨ ꯅꯨ꯫ ꯍꯩꯁꯟ ꯌꯥꯡ ꯆꯤꯂꯤ ꯃꯥꯜꯂꯦ ꯅꯨ꯫ ꯃꯌꯥꯝ, ꯁꯤꯁꯤꯅꯦ ꯍꯌꯦꯡ ꯏꯆꯟꯅꯨꯄꯤꯒꯤ ꯑꯩꯅ ꯏꯃꯥꯗꯒꯤ ꯇꯛꯑꯒ ꯂꯧꯔꯦ꯫ ꯑꯗꯣ ꯁꯤꯁꯦ ꯑꯩꯈꯣꯏꯒꯤ ꯐꯅꯦꯛꯀ ꯀꯝꯕꯥꯏꯅꯦꯁꯟꯁꯦ, ꯐꯅꯦꯛꯀ ꯑꯩꯈꯣꯏ ꯃꯔꯤꯡꯒꯤ ꯐꯅꯦꯛ ꯁꯤꯁꯦ, ꯁꯤ ꯁꯦꯠꯂꯒ ꯍꯧꯖꯤꯛꯀꯤ ꯏꯟꯅꯐꯤꯗꯨ ꯏꯜꯂꯗꯤ ꯍꯦꯟꯅ ꯐꯖꯕꯅꯦꯕꯀꯣ꯫ ꯑꯗꯨꯕꯨ ꯐꯅꯦꯛꯁꯤꯗꯤ ꯑꯥꯎꯠ ꯑꯣꯐ the ꯀꯩꯅꯣꯗ ꯂꯩꯔꯦ꯫ ꯐꯅꯦꯛꯁꯤꯗꯤ ꯀꯩꯅꯣ ꯇꯧꯗ꯭ꯔꯦ꯫ ꯑꯗꯣ ꯃꯩꯇꯩꯒꯤ ꯐꯅꯦꯛ ꯍꯥꯞꯄꯒ ꯁꯤꯒꯤ ꯏꯟꯅꯐꯤꯁꯤ ꯏꯟꯕꯁꯤꯁꯨ ꯌꯥꯝꯗꯤ ꯐꯖꯅꯤꯗ꯫ ꯁꯤꯁꯦ ꯁꯨꯡꯏꯟ ꯏꯟꯅꯗ꯭ꯔꯤꯕꯅꯦ ꯃꯌꯥꯝ꯫ ꯑꯩꯈꯣꯏ ꯏꯃꯥꯒꯤ ꯈꯨꯠꯅ ꯗꯥꯏꯔꯦꯛ ꯁꯥꯕ ꯐꯤꯅꯦꯕꯀꯣ꯫ ꯑꯗꯣ ꯁꯤꯁꯦ ꯏꯆꯜ ꯃꯕꯨꯡ, ꯆꯤꯡꯒꯤ ꯃꯕꯨꯡ ꯑꯩꯅꯀꯣ, ꯑꯩꯈꯣꯏ ꯏꯆꯜꯒꯤꯗꯃꯛꯇ ꯁꯤ ꯑꯃ ꯈꯨꯗꯣꯜ ꯇꯧꯔꯅꯤ꯫ ꯑꯗꯨꯗꯤ ꯃꯌꯥꯝ ꯁꯤꯁꯦ ꯐꯖꯅ ꯄꯦꯛ ꯇꯧꯁꯤꯜꯂꯒꯦ, ꯑꯗꯨꯒ ꯍꯌꯦꯡꯒꯤ ꯄꯨꯅꯉꯥꯏꯒꯤ ꯁꯦꯝ ꯁꯥꯔꯒ ꯊꯝꯃꯒꯦ꯫ ꯏꯃꯥꯅ ꯁꯥꯕꯅꯤ, ꯏꯃꯥꯒꯤ ꯃꯈꯨꯠꯃꯛꯅ꯫ ꯍꯌꯦꯡ ꯃꯃꯧꯒꯤꯁꯨ ꯌꯥꯝ ꯁꯥꯕꯤꯗꯣꯏꯅꯤꯗ ꯏꯃꯥꯅ꯫ So, ꯍꯥꯏꯗꯨꯅ ꯌꯥꯏ, ꯅꯨꯡꯉꯥ꯫ ꯑꯗꯣ ꯃꯌꯥꯝ, ꯁꯤꯁꯦ ꯏꯃꯥꯅ ꯁꯤꯒꯤꯁꯦ ꯑꯩꯈꯣꯏꯒꯤ ꯃꯩꯇꯩꯒꯤ ꯐꯅꯦꯛꯀ ꯀꯣꯂꯥꯕꯣꯔꯦꯁꯟ ꯇꯧꯕꯁꯦ ꯃꯥ ꯌꯥꯝ ꯅꯨꯡꯉꯥꯏꯇꯦꯕ ꯏꯃꯥꯅꯀꯣ꯫ ꯑꯁ, ꯐꯖꯔꯣꯏ, ꯍꯥꯏꯗꯤ ꯐꯕꯨꯗꯤ ꯐꯖꯒꯅꯤ, ꯑꯗꯨꯏꯁꯨ ꯃꯥꯅ ꯑꯩꯈꯣꯏꯒꯤ ꯃꯔꯤꯡꯒꯤ ꯐꯅꯦꯛꯀꯅ ꯍꯦꯟꯅ ꯍꯥꯞꯍꯟꯅꯤꯡꯕꯗꯣ꯫ ꯑꯗꯨ ꯃꯥꯅ ꯁꯤꯁꯦ ꯏꯆꯟꯒꯤꯗꯃꯛꯇ ꯁꯤ ꯑꯃꯁꯨ ꯍꯥꯞꯄꯒꯦ ꯍꯥꯏꯕꯀꯣ꯫ ꯁꯤꯁꯨ ꯑꯩꯈꯣꯏꯒꯤ ꯄ꯭ꯔꯤꯟ ꯌꯥꯎꯕꯅꯦꯕꯀꯣ꯫ ꯅꯨꯡꯗꯥꯡ ꯌꯥꯝ ꯁꯦꯡꯗꯦ ꯂꯥꯏꯠꯁꯦ, ꯑꯗꯨꯒꯤ ꯁꯤꯁꯨ ꯑꯩꯈꯣꯏꯒꯤ ꯃꯔꯤꯡꯒꯤ ꯄ꯭ꯔꯤꯟꯗꯣ ꯌꯥꯎꯕꯅꯦꯕꯀꯣ꯫ ꯑꯗꯣ ꯃꯌꯥꯝ, ꯁꯤꯃꯒ ꯍꯥꯞꯄꯒꯦ ꯍꯥꯏꯌꯦ ꯏꯃꯥꯅ ꯁꯤꯒ꯫ ꯍꯩꯁ, ꯃꯌꯥꯝ, ꯈꯟꯐꯝ ꯈꯪꯗ꯭ꯔꯦꯍꯦ, ꯀꯃꯥꯏꯅ ꯇꯧꯗꯣꯏꯅꯣ ꯁꯤꯗꯤ? ꯃꯌꯥꯝꯅ ꯉꯔꯥꯡ ꯈꯟꯕꯤꯔꯛꯈꯤꯕꯒꯤ ꯃꯇꯨꯡ ꯏꯟꯅꯀꯣ, ꯁꯤꯁꯨ ꯑꯣꯏꯅ ꯄꯨꯔꯦ꯫ ꯑꯗꯣ ꯁꯤꯁꯤꯅ ꯐꯅꯦꯛꯅꯦꯕ, ꯁꯤꯒꯤꯁꯦ ꯐꯅꯦꯛꯅꯦ꯫ ꯏꯃꯥꯅ ꯁꯤꯒꯤ ꯀꯩꯅꯣꯁꯤꯒ, ꯏꯟꯅꯐꯤꯁꯤꯒ ꯆꯥꯟꯅꯕꯀꯣ, ꯏꯟꯅꯐꯤꯁꯤꯒ ꯍꯥꯞꯀꯗꯕ ꯐꯅꯦꯛꯁꯦ ꯁꯤ ꯑꯣꯏꯅ ꯄꯤꯔꯣ ꯍꯥꯏꯅ ꯁꯤ ꯍꯥꯞꯄꯦ꯫ ꯑꯗꯨꯗꯤ ꯃꯌꯥꯝ, ꯑꯩꯈꯣꯏ ꯆꯠꯅꯕ ꯇꯧꯈꯤꯒꯦ꯫ ꯁꯤ ꯑꯝꯇ ꯄꯦꯀꯤꯡ ꯇꯧꯁꯤꯟꯈꯤꯒꯦꯀꯣ꯫ ꯃꯌꯥꯝ, ꯑꯩꯈꯣꯏ ꯆꯠꯅꯕ ꯊꯣꯛꯂꯛꯑꯦ꯫ ꯑꯗꯣ ꯀꯣꯀꯣꯅ ꯇꯟ ꯆꯥꯈꯤꯁꯦ, ꯇꯟ ꯆꯥꯊꯣꯛꯑꯒ ꯆꯠꯈ꯭ꯔꯒꯦ꯫ ꯀꯠꯁꯜꯂꯦ, ꯀꯠꯁꯜꯂꯦ꯫ ꯃꯌꯥꯝ, ꯀꯣꯀꯣꯅ ꯏꯆꯜꯈꯣꯏꯒꯤ ꯍꯩꯔꯤꯕꯣꯞ ꯈꯔ ꯄꯨꯕꯤꯈꯤꯁꯦ꯫ ꯈꯪꯗꯦ ꯃꯌꯥꯝ, ꯏꯝꯐꯥꯜꯕꯨ ꯆꯠꯂꯗꯤꯀꯣ, ꯐ꯭ꯔꯤꯗ ꯁꯨꯡꯆꯠ ꯆꯠꯄ ꯉꯝꯗꯦꯕ, ꯏꯃꯨꯡ ꯃꯅꯨꯡꯗꯣ ꯌꯥꯝꯕꯅꯤꯅꯀꯣ꯫ ꯑꯗꯨꯝ ꯑꯦꯛꯇꯤꯚꯥ ꯃꯆꯥꯁꯤꯗ ꯔꯥꯎꯟ ꯆꯤꯡꯕꯩ ꯇꯥꯏꯞꯇ ꯅꯝꯃ ꯅꯝꯃ ꯑꯗꯨꯝ ꯆꯠꯇꯣꯏꯅꯦꯕ ꯏꯕꯥꯅꯤꯁꯦ꯫ ꯑꯉꯣꯏꯒ ꯃꯤꯡꯁꯦꯠꯀ ꯚꯣꯏꯁ ꯆꯠꯂꯦ, ꯀꯩ ꯊꯤꯕꯅꯦ ꯁꯣ? ꯃꯌꯥꯝ, ꯍꯧꯖꯤꯛ ꯑꯩꯈꯣꯏꯁꯦ ꯏꯝꯐꯥꯜ ꯌꯧꯔꯦꯕꯀꯣ꯫ ꯀꯣꯀꯣ ꯏꯕꯥꯅꯤꯁꯦ ꯍꯧꯖꯤꯛ ꯆꯥꯛ ꯆꯥꯒꯦꯅ ꯑꯌꯨꯛꯁꯦ ꯆꯥꯛ ꯆꯥꯗꯕꯤ ꯂꯥꯛꯑꯦ꯫ ꯀꯣꯀꯣꯕꯨꯗꯤ ꯇꯟ ꯑꯅꯤ ꯆꯥꯈꯤꯕꯅꯦ, ꯑꯩꯕꯨꯗꯤ ꯆꯥꯈꯤꯗ꯭ꯔꯦ꯫ ꯑꯗꯨ ꯆꯥꯛꯁꯦ ꯂꯥꯝꯈꯠꯂꯛꯑꯦ꯫ ꯑꯗꯨ ꯍꯩꯖꯤꯡꯄꯣꯠ ꯃꯐꯝꯗꯣ ꯏꯆꯟꯈꯣꯏꯗ ꯆꯥꯛꯄꯨꯗꯤ ꯍꯥꯞꯄꯝꯒꯦ ꯍꯥꯏꯕꯅꯦ, ꯑꯗꯨ ꯃꯤꯗꯣ ꯌꯥꯝ ꯈꯣꯏꯌꯧꯅꯔꯗꯧꯕꯀꯣ꯫ ꯑꯗꯨꯒꯤ ꯑꯩꯈꯣꯏꯁꯦ ꯁꯣꯝꯗ ꯍꯣꯇꯦꯜꯗ ꯑꯣꯏꯅ ꯆꯥꯔ ꯆꯪꯉꯒꯦꯅ ꯆꯥꯛꯁꯦ ꯆꯥꯒꯦ ꯇꯧꯔꯦ꯫ ꯑꯗꯣ ꯑꯩ ꯎꯠꯆꯔꯛꯀꯦꯀꯣ ꯑꯦꯟꯁꯥꯡꯁꯦ꯫ ꯃꯊꯦꯜꯗꯤ ꯁꯨꯃꯥꯏꯅ ꯇꯧꯔꯦ꯫ ꯎꯇꯤ ꯂꯩꯔꯦ, ꯑꯗꯨꯒ ꯆꯒꯦꯝ, ꯁꯤꯅ ꯉꯥ, ꯀꯔꯤ ꯉꯧꯕꯅꯣ ꯈꯪꯗꯦ, ꯀꯥꯡꯍꯧ, ꯑꯗꯨꯒ ꯁꯤꯅ ꯍꯋꯥꯏ ꯏꯔꯣꯝꯕ, ꯁꯤꯅ ꯉꯥ꯫ ꯀꯣꯀꯣꯒꯤꯁꯨ ꯆꯞ ꯃꯥꯟꯅꯔꯦ꯫ ꯃꯌꯥꯝ, ꯑꯩꯈꯣꯏ ꯌꯧꯔꯦ, ꯍꯧꯖꯤꯛ ꯃꯐꯝ ꯌꯧꯔꯦ ꯀ꯭ꯌꯥꯝꯒꯩꯗ꯫ ꯑꯗꯣ ꯑꯩ ꯀꯩꯅꯣꯝ ꯎꯠꯂꯛꯀꯦꯀꯣ꯫ ꯃꯃꯥꯡꯗ ꯎꯔꯤꯁꯦ ꯁ꯭ꯇꯦꯟꯗꯔꯠ ꯔꯣꯕꯔꯠꯅꯦꯕꯀꯣ꯫ ꯁꯤꯗ ꯁ꯭ꯇꯦꯟꯗꯔꯠ ꯔꯣꯕꯔꯠ ꯂꯩꯔꯦ꯫ ꯁ꯭ꯇꯦꯟꯗꯔꯠ ꯔꯣꯕꯔꯠꯀꯤ ꯍꯦꯛ ꯑꯣꯄꯣꯖꯤꯠꯇ ꯁꯤꯗ ꯑꯣꯏꯗꯣꯏꯅꯦꯕ꯫ ꯑꯗꯨ ꯃꯌꯥꯝ ꯃꯅꯨꯡꯗ ꯆꯪꯉꯒ ꯌꯦꯡꯉꯨꯔꯁꯦ꯫ ꯅꯝꯍꯧꯔꯤꯃꯤꯅꯦ꯫ ꯐꯣꯇꯣ ꯅꯝꯃꯤꯅꯦ, ꯐꯣꯇꯣ꯫ ꯍꯌꯦꯡ ꯏꯆꯥꯅꯨꯄꯤ ꯑꯇꯣꯝꯕꯤꯒꯤ ꯀꯩꯅꯣ ꯍꯩꯖꯤꯡꯄꯣꯠ ꯅꯨꯃꯤꯠꯀꯤꯅꯦ ꯀꯥꯏꯅ ꯅꯤꯡꯁꯤꯡꯅꯉꯥꯏ꯫ ꯃꯌꯥꯝ ꯏꯆꯥꯅꯨꯄꯤ ꯎꯠꯂꯛꯑꯒꯦꯁꯦ꯫ ꯇꯣ, ꯑꯩꯁ, ꯌꯥꯝ ꯊꯤ ꯐꯖ ꯂꯩꯔꯝꯃꯦ꯫ ꯑꯗꯣ ꯀꯩ ꯐꯥꯎꯏ, ꯀꯩ ꯐꯥꯎꯏ ꯍꯥꯏꯔꯛꯑꯣ, ꯍꯩꯖꯤꯡꯄꯣꯠ ꯅꯨꯃꯤꯠꯀꯤ꯫ ꯅꯨꯡꯉꯥꯏꯇꯦ꯫ ꯅꯨꯡꯉꯥꯏꯇꯦ? ꯍꯣꯏ꯫ ꯆꯠꯂꯝꯗꯥꯏꯒꯤ꯫ ꯑꯣ, ꯌꯨꯝ ꯊꯥꯗꯣꯛꯑꯝꯗꯥꯏꯒꯤ꯫ ꯍꯣꯏ꯫ ꯑꯗꯨ ꯆꯠꯂꯝꯗꯥꯏ ꯈꯟꯗꯕ꯭ꯔꯥ? ꯆꯠꯂꯝꯗꯥꯏ ꯈꯟꯗꯕ꯭ꯔꯥꯕ? ꯑꯗꯨꯁꯨ ꯍꯌꯦꯡ ꯃꯧ ꯂꯥꯛꯑ ꯆꯠꯂꯅꯤ ꯅꯠꯇ꯭ꯔꯣ? ꯌꯥꯝ ꯐꯖꯩ ꯉꯁꯤꯗꯤ ꯏꯆꯟꯅꯨꯄꯤꯁꯦ꯫ ꯅꯪ ꯅꯃꯤꯡ ꯀꯩ ꯀꯧꯏ? ꯌꯥꯏꯁꯅꯥ ꯍꯥꯏꯈ꯭ꯔꯣ, ꯍꯥꯏꯈ꯭ꯔꯣ꯫ ꯍꯥꯏꯌꯣ꯫ ꯍꯥ? ꯌꯥꯏꯁꯅꯥ꯫ ꯅꯪ ꯀ꯭ꯂꯥꯁ ꯀꯌꯥ ꯀꯥꯔꯦ? KG꯫ KG? ꯑꯩꯁ, ꯌꯥꯝ ꯋꯥꯡꯈ꯭ꯔꯦꯍꯦ꯫ ꯅꯪꯒꯤ ꯃꯤꯡꯗꯤ ꯀꯩ ꯀꯧꯏ? ꯑꯩ ꯃꯤꯡ ꯃꯥꯂꯦꯝꯉꯥꯟꯕꯤ꯫ ꯍꯥ? ꯃꯥꯂꯦꯝꯉꯥꯟꯕꯤ꯫ ꯀꯩ ꯍꯥꯏꯕ? ꯑꯣ, ꯃꯥꯂꯦꯝꯉꯥꯟꯕꯤ꯫ ꯅꯪꯒꯤꯗꯤ? ꯍꯥ? ꯍꯦꯟꯊꯣꯏꯁꯅꯥ꯫ ꯑꯩꯁ, ꯃꯁꯛ ꯂꯣꯏ ꯐꯖꯩꯍꯦ꯫ ꯃꯁꯛ ꯂꯣꯏ ꯐꯖꯩꯍꯦ꯫ ꯃꯃꯥꯅꯦ, ꯃꯃꯥ꯫ ꯃꯃꯥ ꯍꯥꯟꯅ ꯑꯝꯇ ꯐꯖꯅ ꯑꯣ, ꯃꯌꯥꯝ, ꯁꯤꯅ ꯏꯃꯥꯅꯤꯀꯣ꯫ ꯁꯤꯅ ꯏꯃꯥꯅꯦ꯫ ꯑꯗꯣ ꯏꯃꯥ ꯑꯁꯤ, ꯑꯩꯈꯣꯏ ꯚꯥꯏ ꯃꯨꯌꯥꯏꯁꯨ ꯂꯩꯔꯤ, ꯆꯦ ꯄꯨꯁꯄꯥꯁꯨ ꯂꯩꯔꯤ꯫ ꯑꯗ ꯄꯤꯛꯅ ꯍꯥꯟꯈ꯭ꯔꯦꯅ꯫ ꯁꯤ ꯀꯩ ꯍꯥꯏꯅꯤꯡꯉꯤ? ꯀꯝꯇ ꯈꯟꯗꯦ꯫ ꯌꯥꯏ, ꯃꯥꯏ ꯃꯇꯝ ꯌꯧꯔꯛꯄꯩꯅꯤ꯫ ꯃꯥꯏ ꯃꯇꯝ ꯌꯧꯔꯛꯄꯩꯅꯤ꯫ ꯑꯩ ꯀꯩꯝꯇ ꯈꯟꯗꯦ꯫ ꯃꯣꯏꯅ ꯃꯌꯨꯝ ꯄꯥꯟ ꯈꯪꯖꯗꯕꯩꯅꯤ ꯅꯠꯇ꯭ꯔꯥ? ꯀꯩꯁꯨ ꯈꯟꯗꯦ꯫ ꯎꯄꯥꯏ ꯂꯩꯇꯦ꯫ ꯑꯀꯣꯟꯕꯁꯤꯡꯁꯨ ꯐꯖꯅ ꯑꯗꯨꯝ ꯍꯣꯠꯅꯕꯤꯅꯤ꯫ ꯃꯥꯅꯦ, ꯃꯥꯅꯦ꯫ ꯑꯗꯨꯃꯥꯏꯅ ꯇꯧꯔꯁꯦ꯫ ꯅꯨꯡꯉꯥꯏꯇꯕ ꯀꯔꯤꯝ ꯈꯟꯗꯦ꯫ ꯍꯣꯏ, ꯑꯗꯨꯗꯤ ꯑꯩꯈꯣꯏꯁꯨ ꯍꯣꯔꯦꯟ ꯏꯆꯟꯗ ꯐꯖꯅ ꯕꯣꯔ ꯄꯤꯔꯝꯃꯗꯣꯏꯅꯦ ꯉꯁꯤꯗꯤ꯫ ꯍꯣꯏ꯫ ꯀꯣꯀꯣ, ꯅꯪ ꯁꯣꯗꯣ ꯂꯧꯔꯨꯔꯣ꯫ ꯅꯨꯡꯉꯥꯏꯕ ꯌꯥꯏꯐꯕꯀꯣ꯫ ꯍꯣꯏ꯫ ꯋꯥꯠꯄ ꯄꯥꯗꯕ꯫ ꯏꯃꯥꯁꯨ ꯌꯥꯝ ꯐꯖꯩꯗ ꯉꯁꯤꯗꯤ꯫ ꯁꯅꯥꯗꯒꯤ ꯀꯩꯗꯒꯤ ꯌꯥꯝ ꯐꯖꯔꯦ꯫ ꯃꯥꯂꯦꯝꯉꯥꯟꯕꯤ ꯂꯩꯔꯦ꯫ ꯑꯃꯅ ꯀꯩ ꯍꯥꯏꯕ? ꯌꯥꯏꯁꯅꯥ꯫ ꯌꯥꯏꯁꯅꯥ ꯂꯩꯔꯦ꯫ ꯃꯣꯏꯁꯨ ꯌꯥꯝ ꯀꯦꯔ ꯂꯥꯛꯑꯦ꯫ ꯃꯌꯥꯝ ꯂꯣꯏ ꯀꯦꯅꯔꯦ ꯉꯁꯤꯗꯤ꯫ ꯅꯣꯏ ꯀꯩꯅꯣꯗꯤ, ꯕꯣꯔꯗꯤ? ꯅꯣꯏ ꯁꯥꯏꯟꯒ ꯇꯧꯕꯗꯣ, ꯌꯥꯝ ꯇꯧꯕꯗꯣ ꯇꯧꯔꯣꯗꯅ꯫ ꯑꯣ, ꯉꯁꯤ ꯂꯥꯛꯑꯣ꯫ ꯉꯁꯤꯗꯤ ꯕꯣꯔ ꯂꯥꯛꯑꯣꯌꯦ꯫ ꯑꯆꯥꯄꯣꯠ ꯊꯤꯜꯂꯛꯄꯁꯨ ꯃꯥꯅ ꯊꯤꯜꯂꯛꯑꯣꯏ? ꯊꯤꯜꯂꯛꯑꯣꯏ, ꯃꯃꯥꯟꯅꯕ ꯃꯣꯏ ꯃꯌꯥꯝ ꯂꯥꯛꯑꯣꯏ꯫ ꯑꯗꯩ ꯂꯨꯍꯣꯡꯕ ꯅꯨꯃꯤꯠꯇ ꯑꯣꯏꯅꯀꯣ꯫ ꯂꯥꯛꯇꯣꯏꯕ꯫ ꯕꯣꯔꯅ ꯄꯤꯔꯛꯄꯀꯣ꯫ ꯍꯥꯡꯇꯣꯛꯄ ꯌꯥꯗ꯭ꯔꯤ꯫ ꯌꯦꯡꯁꯤꯔꯥ? ꯉꯥꯏꯈꯣ, ꯁꯤꯁꯦ ꯅꯨꯔꯥ ꯐꯤꯔꯩꯀꯣꯟ꯫ ꯀꯥꯏꯗ ꯂꯩꯒꯦ ꯁꯤꯕꯣ? ꯁꯒꯣꯜꯕꯟꯗ꯫ ꯑꯣ, ꯁꯤꯁꯦ? ꯑꯣꯀꯦ꯫ ꯍꯥꯡꯇꯣꯛꯂꯦ, ꯍꯥꯡꯇꯣꯛ, ꯑꯗꯨꯝ ꯍꯥꯡꯇꯣꯛꯑꯣ꯫ ꯌꯦꯡꯁꯦ, ꯀꯣ꯫ ꯍꯥꯡꯇꯣꯔꯛꯑꯣ, ꯍꯥꯡꯇꯣꯔꯛꯑꯣ꯫ ꯑꯗꯣ ꯁꯤꯒꯤꯁꯦ ꯃꯤꯡꯁꯦꯟ ꯍꯥꯞꯇꯕ ꯌꯥꯗꯦ, ꯁꯥꯇꯤꯟ ꯌꯥꯎꯗꯕ ꯌꯥꯗꯦ꯫ ꯑꯣ, ꯃꯤꯡꯁꯦꯟ ꯂꯩꯔꯦ, ꯁꯥꯇꯤꯟ ꯂꯩꯔꯦ, ꯐꯅꯦꯛ꯫ ꯑꯗꯒꯤ ꯁꯤꯒꯤ ꯅꯦꯛꯂꯦꯁꯁꯤ ꯌꯥꯎꯗꯕ ꯌꯥꯗꯦ꯫ ꯑꯁꯦꯡꯕ ꯁꯅꯥꯔꯣ ꯁꯤꯕꯣ? ꯅꯠꯇꯦ, ꯁꯥꯇꯤꯟꯁꯤꯗꯤ ꯁꯥꯇꯤꯟꯁꯨ ꯌꯥꯎꯗꯕ ꯌꯥꯗꯦ꯫ ꯃꯩꯇꯩꯂꯣꯟꯗꯤ ꯅꯠꯇꯦ ꯁꯥꯇꯤꯟꯁꯦ꯫ ꯁꯥꯇꯤꯟꯗ ꯃꯩꯇꯩ ꯄꯦ ꯂꯩꯁꯤꯗꯤ꯫ ꯍꯣꯏ, ꯄꯦꯗꯨꯔꯕ? ꯍꯣꯏ, ꯄꯦꯗꯨ ꯄꯦ꯫ ꯄꯦ ꯌꯥꯎꯗ ꯌꯥꯗꯦ ꯍꯥꯏꯕ꯫ ꯄꯦ ꯌꯥꯎꯗ ꯌꯥꯗꯦ꯫ ꯁꯥꯇꯤꯟ ꯍꯥꯏꯅꯨ ꯍꯥꯏꯕꯅꯦꯕ꯫ ꯑꯣꯀꯦ, ꯁꯤꯅ ꯃꯨꯀꯥ ꯑꯃ꯫ ꯐꯤꯒꯦ꯫ ꯁꯤꯜꯛ꯫ ꯐꯤꯒꯦꯒꯤꯗꯣ꯫ ꯁꯤ, ꯑꯗꯩ ꯁꯤ ꯊꯝꯕꯥꯜ ꯂꯩꯈꯣꯛ꯫ ꯑꯣ꯫ ꯊꯝꯕꯥꯜ ꯂꯩꯈꯣꯛꯀꯤ ꯍꯥꯏꯕꯗꯣ ꯁꯤ ꯅꯠꯇꯦ꯫ ꯀꯅꯥꯒꯤꯅꯣꯕ? ꯑꯣꯀꯦ꯫ ꯑꯄꯤꯛꯀꯤ ꯄꯤꯔꯦ꯫ ꯁꯤ ꯅꯣꯡꯃꯗ ꯄꯨꯂꯞ ꯁꯦꯠꯇꯣꯏꯔꯣ? ꯆꯥꯛꯀꯧꯕ꯫ ꯁꯤꯅ ꯆꯥꯛꯀꯧꯕ, ꯃꯉꯥꯅꯤ ꯆꯥꯛꯀꯧꯕꯒꯤ꯫ ꯑꯣ, ꯁꯤꯁꯤꯅ ꯆꯥꯛꯀꯧꯕꯒꯤ? ꯁꯤ ꯃꯉꯥꯅꯤ ꯆꯥꯛꯀꯧꯕꯒꯤ ꯁꯦꯠ꯫ ꯁꯤꯅ ꯀꯨꯟꯗꯣ ꯂꯦꯡꯕꯒꯤ꯫ ꯀꯨꯟꯗꯣ ꯂꯦꯡꯕꯒꯤ꯫ ꯁꯤꯅ ꯍꯣꯔꯦꯟ ꯍꯩꯖꯤꯡꯄꯣꯠꯀꯤ꯫ ꯁꯤꯅ ꯍꯩꯖꯤꯡꯄꯣꯠꯀꯤ꯫ ꯍꯣꯔꯦꯟ ꯅꯨꯡꯊꯤꯟꯒꯤ꯫ ꯁꯤꯅ ꯃꯉꯥꯅꯤ ꯆꯥꯛꯀꯧꯕꯒꯤ, ꯁꯤꯅ ꯀꯨꯟꯗꯣ ꯂꯦꯡꯕꯒꯤ, ꯁꯤꯅ ꯍꯣꯔꯦꯟ ꯅꯨꯡꯊꯤꯟꯒꯤ꯫ ꯍꯣꯔꯦꯟ ꯅꯨꯡꯊꯤꯟꯒꯤ꯫ ꯍꯩꯖꯤꯡꯄꯣꯠꯀꯤ꯫ ꯁꯤꯗꯤ? ꯑꯁꯤ ꯃꯦꯀꯞ꯫ ꯁꯤꯁꯨ ꯀꯩꯅꯣꯗꯩꯔꯣ? ꯃꯦꯀꯞ ꯕꯣꯛꯁꯅꯦ ꯁꯤꯁꯨ꯫ ꯁꯤꯗꯤ ꯍꯌꯦꯡꯋꯥꯏꯐꯥꯎ ꯂꯣꯏꯗ꯭ꯔꯤꯐꯥꯎ꯫ ꯅꯠꯇꯦ, ꯁꯤ, ꯑꯣ꯫ ꯑꯩꯁꯨ, ꯑꯩꯅ ꯁꯤꯒꯤꯁꯦ ꯀꯩꯅꯣꯔ ꯁꯤꯅꯤꯗ꯫ ꯃꯥꯏ ꯂꯨꯍꯣꯡꯕꯗ ꯂꯥꯛꯄ ꯃꯃꯥꯟꯅꯕꯤꯈꯩꯒꯤ ꯂꯨꯍꯣꯡꯕ ꯆꯠꯄꯗꯁꯨ ꯁꯤꯗꯩ ꯇꯩꯔ ꯆꯠꯇꯣꯏꯅꯦ꯫ ꯑꯝꯇ ꯂꯧꯊꯣꯛꯁꯤꯅꯦ, ꯌꯦꯡꯁꯤꯅꯦ꯫ ꯃꯦꯀꯞ ꯕꯣꯛꯁꯇꯣ꯫ ꯂꯣꯛ ꯌꯥꯎꯋꯦ꯫ ꯅꯠꯇꯦ, ꯂꯣꯛꯇꯣ꯫ ꯑꯣ꯫ ꯑꯁ, ꯀꯔꯤꯅꯣ? ꯁꯤ ꯍꯦꯗ ꯑꯦꯟ ꯁꯣꯜꯖꯔ ꯌꯥꯎꯔꯦ, ꯑꯣꯔꯤꯐ꯭ꯂꯦꯝ ꯌꯥꯎꯔꯦ, ꯅꯠꯇꯦ, ꯃꯤꯜꯛ ꯑꯦꯟ ꯍꯅꯤꯅꯤꯅꯦ꯫ ꯌꯥꯎꯔꯦ꯫ ꯌꯥꯝ ꯐꯖꯔꯦ꯫ ꯁꯤꯅ ꯃꯩꯇꯩꯂꯣꯟꯗ ꯀꯩ ꯀꯧꯒꯦ? ꯂꯣꯁꯟ꯫ ꯒꯦꯁꯂꯤꯟ, ꯒꯦꯁꯂꯤꯟ, ꯒꯦꯁꯂꯤꯟ꯫ ꯀꯔꯤꯅꯣ ꯈꯪꯗꯦꯕ꯫ ꯃꯩꯇꯩꯂꯣꯟꯗ ꯒ꯭ꯂꯤꯁꯔꯤꯟ꯫ ꯁꯤꯅ ꯆꯦꯡꯍꯤ꯫ ꯍꯣꯏ꯫ ꯇꯧꯔꯦ, ꯑꯦꯇꯤꯆꯨꯠꯁꯦ꯫ ꯅꯀꯣꯛ ꯇꯥꯡꯉꯤ, ꯅꯀꯣꯛ ꯇꯥꯡꯉꯤ꯫ ꯑꯩꯁꯨ ꯅꯀꯣꯛ ꯇꯥꯡꯉꯤ꯫ ꯃꯀꯣꯛ ꯇꯥꯡꯉꯦ, ꯃꯀꯣꯛ ꯇꯥꯡꯉꯦ꯫ ꯇꯥꯡꯉꯦ, ꯃꯀꯣꯛ ꯇꯥꯡꯉꯦ꯫ ꯃꯌꯥꯝ ꯃꯥꯡꯗ ꯎꯔꯤꯁꯦ ꯉꯁꯤꯒꯤ ꯑꯩꯈꯣꯏꯒꯤ ꯏꯆꯜ ꯍꯩꯖꯤꯡꯄꯣꯠ ꯇꯧꯔꯤꯁꯤꯒꯤ ꯑꯩꯈꯣꯏꯒꯤ ꯕꯥꯆꯧ ꯑꯣꯏꯗꯣꯏꯅꯤꯀꯣ꯫ ꯑꯗꯣ ꯑꯩꯅ ꯍꯪꯅꯤꯡꯕ ꯀꯣꯏꯁꯟ ꯑꯃ ꯑꯩ ꯕꯥꯆꯧꯗ ꯍꯪꯖꯒꯦ꯫ ꯕꯥꯆꯧ, ꯍꯩꯖꯤꯡꯄꯣꯠꯀꯤ ꯃꯤꯅꯤꯡꯁꯦ ꯑꯝꯇꯪ ꯈꯤꯇꯪ ꯀꯨꯞꯊꯅ ꯍꯥꯏꯕꯤꯌꯨ꯫ ꯍꯩꯖꯤꯡꯄꯣꯠꯀꯤ ꯃꯤꯅꯤꯡꯁꯤ, ꯍꯩꯖꯤꯡꯄꯣꯠ ꯊꯣꯟꯕꯒꯤ ꯍꯥꯟꯅ ꯍꯥꯏꯒꯦꯀꯣ꯫ ꯍꯩꯖꯤꯡꯄꯣꯠ ꯍꯥꯏꯕꯗꯤ ꯍꯩꯅ ꯂꯨꯆꯤꯡꯉꯒ ꯄꯨꯔꯛꯄ ꯄꯣꯠꯇꯨꯕꯨ ꯍꯩꯖꯤꯡꯄꯣꯠ ꯀꯧꯋꯦ꯫ ꯀꯔꯤꯒꯤꯗꯃꯛ ꯍꯩꯖꯤꯡꯄꯣꯠ, ꯑꯩꯈꯣꯏꯒꯤ ꯍꯩꯁꯤ ꯉꯁꯥꯏ ꯍꯩꯖꯤꯡꯄꯣꯠꯇ ꯌꯥꯎꯒꯗꯣꯔꯤꯁꯤ ꯍꯩꯀꯨ, ꯍꯩꯅꯤꯡ, ꯍꯩꯌꯥꯏ, ꯑꯗꯨꯒ ꯑꯩꯈꯣꯏ ꯍꯩ ꯃꯈꯜ ꯇꯔꯦꯠꯅꯤ ꯌꯥꯎꯒꯗꯣꯏꯁꯦꯀꯣ꯫ ꯑꯗꯨꯒ ꯃꯥꯒꯤ ꯊꯤꯝꯗꯤ ꯃꯃꯥ ꯃꯄꯥꯅ ꯉꯁꯥꯏꯒꯤ ꯅꯤꯉꯣꯜꯁꯤ ꯈꯣꯏꯖꯤꯈꯥꯗ ꯃꯤꯇꯝꯃꯛꯄꯗꯒꯤ ꯁꯨꯝ ꯌꯣꯛꯂꯛꯄꯗꯨꯅ ꯆꯥꯎꯕ ꯂꯦꯞꯇꯝ ꯐꯥ ꯁꯔꯦꯞ ꯀꯥꯡꯗꯣꯡꯅꯔꯦ꯫ ꯍꯥꯏꯕꯗꯤ ꯃꯥꯁꯦ ꯂꯩꯁꯥ ꯃꯄꯨꯡ ꯐꯥꯕ ꯌꯣꯛꯂꯛꯏꯅꯦꯕꯀꯣ꯫ ꯑꯗꯨꯒꯤ ꯌꯣꯛꯂꯛꯏꯕꯗꯨꯒꯤ ꯂꯃꯟꯁꯦ, ꯉꯁꯥꯏꯒꯤ ꯅꯨꯄꯤꯗꯨꯕꯨ ꯆꯦꯟꯖꯔꯤꯕ, ꯅꯨꯄꯤꯗꯨꯕꯨ ꯂꯧꯔꯤꯕ ꯅꯨꯄꯥ ꯃꯃꯥ ꯃꯄꯥꯁꯤꯡ, ꯑꯗꯨꯒ ꯅꯨꯄꯥꯗꯨꯅ ꯁꯦꯟ ꯃꯌꯥꯝ ꯑꯃ ꯄꯤꯔꯒꯁꯨ, ꯁꯅꯥ ꯂꯨꯄꯥ, ꯍꯤ ꯌꯥꯏ, ꯑꯄꯥꯟ ꯑꯔꯨ ꯃꯌꯥꯝ ꯑꯃ ꯄꯤꯔꯒꯁꯨ, ꯅꯨꯄꯤꯗꯨꯒꯤ ꯂꯃꯟ ꯁꯤꯡꯕ ꯁꯛꯇꯦꯕ꯫ ꯑꯣꯀꯦ꯫ ꯑꯗꯨꯅ ꯍꯟꯗꯛꯀꯤ ꯍꯩꯖꯤꯡ ꯈꯔꯥꯏ ꯄꯨꯕ ꯍꯥꯏꯕꯁꯤ ꯀꯔꯤꯅꯣ ꯍꯥꯏꯔꯀꯥꯟꯗꯗꯤ, ꯉꯁꯥꯏꯒꯤ ꯅꯨꯄꯤ ꯄꯣꯛꯏꯕ ꯃꯃꯥ ꯃꯄꯥꯁꯦ, ꯃꯁꯤꯗꯩꯁꯤꯗ ꯄꯤꯕꯥ ꯄꯣꯛꯄ ꯃꯃꯥ ꯃꯄꯥꯁꯤꯅ ꯅꯪꯒꯤ ꯅꯆꯥꯅꯨꯄꯤꯁꯤ ꯅꯍꯥꯟ ꯃꯈꯩ ꯅꯪꯅ ꯌꯣꯛꯆꯔꯛꯄꯒꯤ ꯂꯃꯟꯗꯣ, ꯃꯗꯨꯒꯤ ꯃꯃꯟ ꯊꯤꯕꯅꯤ ꯍꯥꯏꯗꯅ ꯍꯩꯁꯤꯅ ꯊꯤꯕꯅꯤ꯫ ꯍꯩ ꯃꯁꯤꯡ ꯉꯁꯥꯏ ꯍꯩꯖꯤꯡ ꯇꯔꯦꯠꯁꯤꯅ꯫ ꯈꯔꯥꯏꯗ ꯍꯥꯞꯄꯤꯁꯦ꯫ ꯀꯣ, ꯍꯩ ꯃꯁꯤꯡꯁꯦ ꯇꯔꯦꯠ ꯑꯣꯏꯗꯣꯏꯅꯦꯕ꯫ ꯍꯩ ꯃꯈꯜ ꯇꯔꯦꯠꯅꯤ꯫ ꯑꯗꯩꯗ ꯑꯩꯈꯣꯏ ꯂꯐꯣꯏ ꯂꯐꯥꯡ ꯆꯪ ꯑꯃ ꯌꯥꯎꯔꯅꯤ, ꯍꯩꯅꯤꯡ ꯌꯥꯎꯔꯅꯤ, ꯍꯩꯀꯨꯗꯤ ꯌꯥꯎꯗꯕ ꯁꯨꯡꯌꯥ ꯌꯥꯗꯦ꯫ ꯍꯩꯀꯨꯁꯤ ꯀꯔꯤꯒꯤ ꯊꯣꯜꯂꯤꯅꯣ ꯍꯥꯏꯕꯗ ꯄꯨꯝꯅꯃꯛꯄꯨ ꯀꯨꯕꯤꯕ ꯉꯝꯕ, ꯀꯨꯕꯤꯕꯗꯤ ꯊꯧꯖꯥꯟ ꯄꯤꯕꯤꯕ, ꯕꯣꯔ ꯄꯤꯕ ꯍꯥꯏꯇꯥꯔꯦ ꯃꯣꯏ ꯍꯤꯟꯗꯨꯗ ꯍꯥꯏꯔꯒ꯫ ꯑꯗꯨꯅ ꯃꯉꯣꯟꯗ ꯑꯩꯈꯣꯏ ꯍꯩꯀꯨꯁꯦ ꯌꯥꯎꯗꯕ ꯌꯥꯗꯦ꯫ ꯀꯔꯤꯒꯨꯝꯕ ꯍꯩꯀꯨꯁꯤ ꯐꯪꯗ꯭ꯔꯦꯗꯅ, ꯃꯁꯥ ꯃꯆꯥ ꯑꯃꯇ ꯑꯣꯏꯔꯁꯨ ꯌꯥꯎꯗ ꯌꯥꯗꯦ꯫ ꯍꯥꯞꯇꯕ ꯃꯥꯅ ꯌꯥꯗꯦꯕ꯫ ꯆꯤꯡꯉꯒ ꯂꯥꯛꯏꯅꯦꯕ, ꯍꯩꯀꯨꯅ ꯆꯤꯡꯉꯒ ꯂꯥꯛꯏꯅꯦꯕ, ꯑꯗꯨꯅ ꯍꯩꯖꯤꯡꯄꯣꯠ ꯀꯧꯔꯤꯅꯦꯕꯀꯣ꯫ ꯑꯣꯀꯦ꯫ ꯑꯗꯨꯅ ꯃꯥꯁꯤ ꯀꯔꯤꯒꯤ ꯍꯩꯀꯨ ꯀꯧꯔꯤꯅꯣ ꯍꯥꯏꯗꯤ ꯁꯨꯝ ꯀꯨꯕꯤꯕ ꯉꯝꯕ ꯍꯩꯅꯤ ꯍꯥꯏꯔꯦꯀꯣ꯫ ꯇꯦꯡꯕꯥꯟ ꯃꯄꯨꯒꯤ ꯃꯃꯤꯠꯅꯤ ꯍꯥꯏꯅ ꯈꯪꯅꯔꯤꯕ ꯅꯨꯃꯤꯠꯁꯦ, ꯑꯁꯤꯒꯤ ꯃꯁꯛ ꯃꯌꯥꯏ ꯑꯣꯏꯕ ꯍꯥꯏꯇꯥꯔꯦ꯫ ꯃꯉꯣꯟꯗ ꯌꯥꯎꯔꯤꯁꯦ, ꯍꯩꯀꯨꯗ ꯌꯥꯎꯔꯤꯁꯤ ꯑꯈꯥꯕ, ꯑꯌꯥꯛꯄ, ꯑꯁꯤꯟꯕ, ꯑꯊꯨꯝꯕ, ꯑꯐꯛꯄ ꯃꯌꯥꯏ ꯂꯣꯏ ꯌꯥꯎꯔꯦ꯫ ꯌꯥꯎꯋꯦ꯫ ꯀꯣ? ꯑꯗꯨꯅ ꯌꯥꯎꯋꯦ꯫ ꯃꯥꯅ ꯆꯤꯡꯉꯒ ꯂꯥꯛꯏ ꯍꯥꯏꯕꯒꯤ ꯀꯩꯅꯣ, ꯍꯩꯖꯤꯡꯄꯣꯠ ꯀꯧꯕꯅꯤ꯫ ꯑꯗꯨꯒ ꯃꯥꯒꯤ ꯃꯅꯨꯡꯒꯤ ꯊꯤꯝꯅ ꯅꯤꯉꯣꯟꯗꯨꯒꯤ ꯃꯃꯜ ꯊꯤꯕꯅꯤ꯫ ꯑꯣꯀꯦ, thank you. ꯃꯌꯥꯝ, ꯍꯧꯖꯤꯛ ꯑꯩꯈꯣꯏ ꯍꯜꯂꯦꯕꯀꯣ꯫ ꯑꯩꯈꯣꯏꯒꯤ ꯉꯁꯥꯏꯒꯤ ꯃꯣꯏ ꯍꯩ ꯂꯥꯟꯅꯕ ꯍꯥꯏꯕ ꯄ꯭ꯔꯣꯒ꯭ꯔꯥꯝꯗꯣ ꯑꯗꯨ ꯄꯨꯂꯞ ꯂꯣꯏꯁꯤꯜꯂ ꯃꯇꯨꯡꯗꯀꯣ, ꯒꯤꯐꯁꯦ ꯍꯣꯔꯦꯟ ꯑꯩꯈꯣꯏꯒꯤ ꯀꯩꯅꯥ ꯃꯃꯥꯟꯅꯕꯤ ꯀꯩꯀꯥ ꯌꯥꯎꯔꯀꯥꯟꯗ ꯑꯣꯏꯅ ꯇꯧꯅꯩ ꯍꯥꯏꯕꯀꯣ꯫ ꯑꯗꯨꯒꯤ ꯉꯔꯥꯡ ꯑꯩꯅ ꯃꯩꯇꯩꯒꯤ ꯍꯩꯖꯤꯡꯄꯣꯠ ꯑꯍꯥꯟꯕ ꯌꯥꯎꯕꯅꯤꯅ ꯑꯩꯁꯦ ꯀꯌꯥ ꯊꯣꯏꯅ ꯒ꯭ꯌꯥꯟ ꯇꯥꯗꯦ ꯈꯣꯠꯇꯦ, ꯀꯔꯤ ꯒꯤꯐ ꯇꯧꯗꯣꯏꯅꯣ ꯈꯣꯠꯇꯣꯏꯅꯣꯅ ꯑꯩꯅ ꯐꯦꯁꯕꯨꯛꯇ ꯊꯥꯒꯠꯈꯤꯕꯗꯣ ꯃꯌꯥꯝ, ꯑꯗꯨꯗꯒꯤ ꯑꯩꯈꯣꯏꯒꯤ ꯂꯩꯁꯝ ꯏꯂꯦꯛꯇ꯭ꯔꯣꯅꯤꯛꯁꯅꯀꯣ ꯑꯩꯉꯣꯟꯗ ꯃꯦꯁꯦꯖ ꯊꯥꯕꯤꯔꯛꯑꯦꯕ꯫ ꯑꯗꯨꯒꯤ ꯒꯤꯐꯇꯨꯗꯤ ꯑꯩꯈꯣꯏꯒꯤ ꯁ꯭ꯇꯣꯔꯁꯤꯗꯒꯤ ꯑꯣꯏꯅ ꯇꯧꯔꯁꯦ, ꯏꯅꯥꯎ ꯁꯣꯝꯗ ꯁꯦꯝꯃꯝꯃꯒꯦ, ꯄꯦꯛ ꯐꯖꯅ ꯇꯧꯔꯒ ꯊꯝꯃꯝꯃꯒꯦ ꯈꯣꯠꯂꯒꯦꯅ ꯍꯥꯏꯔꯛꯄꯀꯣ꯫ ꯑꯗꯣ ꯂꯩꯁꯝ ꯏꯂꯦꯛꯇ꯭ꯔꯣꯅꯤꯛꯁꯇ ꯍꯧꯖꯤꯛ ꯆꯠꯂꯨꯗꯣꯏꯅꯦꯕ ꯑꯗꯨꯒꯤ ꯄꯣꯠꯇꯣ ꯂꯧꯕ꯫ ꯑꯗꯣ ꯀꯔꯤ ꯄꯣꯠ ꯁꯦꯝꯕꯤꯔꯝꯒꯦ ꯍꯥꯏꯕꯗꯨ ꯌꯦꯡꯉꯨꯔꯁꯦꯕꯀꯣ꯫ ꯑꯗꯨ ꯑꯩꯁꯨ ꯈꯪꯗ꯭ꯔꯤ ꯃꯌꯥꯝ꯫ ꯑꯗꯨ ꯃꯐꯝꯁꯦ ꯑꯩꯈꯣꯏꯒꯤ ꯀꯩꯁꯥꯝꯄꯥꯠ ꯖꯪꯁꯟ ꯂꯩꯕꯗꯣ, ꯑꯗꯨꯗꯩ ꯈꯤꯇꯪ ꯍꯥꯏꯊꯔꯒ, ꯑꯦꯌꯥꯔꯄꯣꯔꯠ ꯂꯣꯝꯗ ꯈꯤꯇꯪ ꯍꯥꯏꯊꯔꯒ, ꯈꯤꯇꯪ, ꯌꯥꯝ ꯀꯟꯅ ꯍꯥꯏꯊꯗꯦ, ꯈꯤꯇꯪ ꯍꯥꯏꯊꯔ ꯂꯩꯗꯣꯏꯅꯦ꯫ ꯑꯗꯨ ꯃꯌꯥꯝ ꯑꯩ ꯑꯗꯨꯝ ꯌꯧꯔꯒ ꯎꯠꯆꯔꯛꯑꯒꯦ꯫ ꯑꯗꯨꯗꯤ ꯚꯤꯗꯤꯑꯣ ꯃꯈꯥ ꯇꯥꯁꯤꯟꯁꯤꯀꯣ ꯃꯌꯥꯝ꯫ ꯑꯗꯣ ꯃꯌꯥꯝ, ꯑꯩꯁꯦ ꯍꯧꯖꯤꯛ ꯂꯩꯁꯝ ꯏꯂꯦꯛꯇ꯭ꯔꯣꯅꯤꯛꯁꯇ ꯌꯧꯔꯦꯕꯀꯣ꯫ ꯑꯗꯣ ꯂꯩꯁꯝ ꯏꯂꯦꯛꯇ꯭ꯔꯣꯅꯤꯛꯁꯁꯦ ꯀꯥꯏꯗ ꯂꯩꯒꯦ ꯍꯥꯏꯕꯁꯦ ꯑꯩ ꯍꯥꯏꯐꯦꯠꯇꯪ ꯃꯌꯥꯝꯗ ꯎꯠꯆꯔꯛꯀꯦꯀꯣ꯫ ꯃꯌꯥꯝ, ꯑꯁꯤꯗ ꯐ꯭ꯂꯥꯏꯑꯣꯚꯔ ꯑꯃ ꯎꯔꯤꯁꯦ, ꯁꯤꯁꯦ ꯑꯩꯈꯣꯏ ꯀꯩꯁꯥꯝꯄꯥꯠ ꯖꯪꯁꯟ ꯑꯣꯏꯗꯣꯏꯅꯦꯕꯀꯣ꯫ ꯑꯗꯨꯒ ꯁꯣꯝꯗ ꯂꯥꯛꯏꯁꯦ, ꯁꯣꯝ ꯆꯠꯈ꯭ꯔꯒ ꯑꯦꯌꯥꯔꯄꯣꯔꯠ ꯔꯣꯗꯇꯨꯅꯦꯕ ꯁꯤꯁꯦ, ꯑꯦꯌꯥꯔꯄꯣꯔꯠ ꯂꯝꯕꯤꯗꯨꯅꯦ꯫ ꯑꯗꯨꯒ ꯑꯦꯌꯥꯔꯄꯣꯔꯠ ꯂꯝꯕꯤꯗꯨꯒꯤ ꯑꯁ꯭ꯋꯥꯏꯗ, ꯑꯁꯤꯗ ꯂꯩꯁꯝ ꯁ꯭ꯇꯣꯔ ꯑꯁꯤꯗꯁꯨ ꯂꯩꯕꯅꯦꯕꯀꯣ꯫ ꯑꯁ꯭ꯋꯥꯏꯗ ꯂꯩꯁꯝ ꯁ꯭ꯇꯣꯔ ꯂꯩꯔꯦ꯫ ꯑꯁꯤꯁꯦ, ꯁꯤꯒꯤꯁꯦ, ꯑꯁꯤ ꯂꯩꯁꯝ ꯁ꯭ꯇꯣꯔꯅꯦꯕꯀꯣ꯫ ꯑꯗꯣ ꯁꯤꯁꯤꯅ ꯌꯦꯠꯀꯤ ꯑꯣꯏꯗꯣꯏꯅꯦ ꯆꯠꯄꯗ꯫ ꯑꯗꯣ ꯑꯣꯏꯗꯁꯨ ꯂꯩꯌꯦꯕ ꯃꯣꯏꯒꯤꯁꯦ꯫ ꯑꯁꯤꯒꯤꯗ, ꯁꯤꯗ ꯂꯩꯁꯝ ꯏꯂꯦꯛꯇ꯭ꯔꯣꯅꯤꯛꯁ ꯍꯥꯏꯅ ꯂꯩꯌꯦꯕꯀꯣ꯫ ꯑꯗꯨ ꯃꯅꯨꯡꯗ ꯆꯪꯉꯒ ꯑꯩꯈꯣꯏꯗ ꯁꯤꯟꯕꯤꯔꯝꯃꯤꯕ ꯒꯤꯐꯇꯣ, ꯍꯣꯔꯦꯟ ꯏꯆꯟꯗ ꯄꯤꯒꯗꯕ ꯒꯤꯐꯇꯣ ꯀꯔꯤ ꯒꯤꯐꯅꯣ ꯍꯥꯏꯕꯗꯣ ꯌꯦꯡꯃꯤꯟꯅꯔꯨꯔꯁꯦ ꯃꯌꯥꯝ꯫ ꯍꯥꯏꯗꯤ ꯑꯩꯁꯨ ꯌꯥꯝ ꯌꯦꯡꯅꯤꯡꯈ꯭ꯔꯦꯕ, ꯀꯔꯝꯕ ꯒꯤꯐ ꯑꯣꯏꯅ ꯁꯤꯜꯂꯝꯃꯤ ꯖꯥꯠꯅꯣ ꯍꯥꯏꯕꯗꯣ꯫ ꯊꯤꯔꯗꯤ ꯊꯝꯃꯝꯗꯣꯏꯅꯦ ꯃꯌꯥꯝ꯫ ꯃꯣꯏꯁꯦ ꯃꯤꯁꯨ ꯌꯥꯝ ꯆꯤꯜꯂꯦ꯫ ꯑꯣꯀꯦ꯫ ꯑꯣ, ꯏꯆꯟ, ꯅꯣꯏ ꯉꯔꯥꯡ ꯄꯣꯠꯇꯣ ꯁꯦꯝꯈ꯭ꯔꯕꯣ? ꯁꯦꯝꯃꯦ, ꯁꯦꯝꯃꯦ, ꯁꯤ ꯂꯩꯔꯦ꯫ ꯑꯣ, ꯁꯤ ꯂꯩꯔꯦ ꯃꯌꯥꯝ꯫ ꯁꯤꯗ ꯑꯝꯇ ꯊꯝꯃꯣ, ꯌꯥꯝ ꯑꯝꯇ ꯊꯝꯃꯣ, ꯌꯥꯝ ꯂꯨꯝꯃꯦ꯫ ꯀꯩ ꯄꯣꯠꯅꯣ ꯁꯤꯕꯣ? ꯁꯔꯄ꯭ꯔꯥꯏꯖꯅꯦ꯫ ꯁꯔꯄ꯭ꯔꯥꯏꯖꯅꯦꯕ꯫ ꯑꯗꯨ ꯑꯩꯅꯁꯨ ꯈꯪꯉꯔꯣꯏ꯫ ꯑꯁ, ꯍꯩꯖꯤꯡꯄꯣꯠꯀꯤꯅꯦ꯫ ꯍꯣꯏ, ꯏꯆꯟꯅꯨꯄꯤ ꯑꯃꯒꯤ ꯒꯤꯐ ꯑꯣꯏꯗꯣꯏꯅꯦꯕꯀꯣ꯫ ꯑꯗꯨ ꯑꯩꯁꯨ ꯌꯦꯡꯉꯨꯔꯅꯨ ꯍꯥꯏꯌꯦ꯫ ꯑꯗꯨ ꯁꯔꯄ꯭ꯔꯥꯏꯖꯇ ꯍꯣꯔꯦꯟ ꯐꯥꯛꯇꯣꯛꯑꯒ꯫ ꯅꯠꯇꯦ, ꯋꯥꯔꯦꯟꯇꯤ ꯂꯣꯏꯔꯕꯒꯨꯝꯕꯗꯤ ꯅꯠꯇꯦꯀꯣ? ꯆꯍꯤ 5 ꯋꯥꯔꯦꯟꯇꯤ ꯂꯩ꯫ ꯑꯣꯀꯦ꯫ ꯕꯤꯜ ꯅꯨꯡ ꯐꯖꯅ ꯀꯛꯄꯤꯔꯛꯄꯅꯤ꯫ ꯌꯥꯏ, ꯌꯥꯏ, ꯌꯥꯏ꯫ ꯍꯣꯔꯦꯟ ꯔꯤꯁꯤꯞꯇ ꯑꯗꯨꯝ ꯌꯦꯡꯉꯒꯦ, ꯍꯥꯏꯗꯤ ꯏꯌꯥꯝꯕꯅ ꯍꯧꯖꯤꯛ ꯍꯥꯏꯅꯤꯡꯗ꯭ꯔꯁꯨꯀꯣ, ꯑꯗꯨꯝ ꯍꯣꯔꯦꯟ ꯌꯦꯡꯉꯁꯦ꯫ ꯑꯗꯨꯒ ꯃꯌꯥꯝ, ꯒꯤꯐꯁꯦ ꯁꯤꯒꯤꯁꯤꯅꯦ꯫ ꯂꯩꯁ꯭ꯔꯝ ꯏꯂꯦꯛꯇ꯭ꯔꯣꯅꯤꯛꯁꯅ ꯌꯥꯝ ꯐꯖꯅ ꯁꯦꯝꯃꯒ ꯂꯩꯔꯝꯃꯦ꯫ ꯑꯗꯣ ꯃꯅꯨꯡꯗ ꯀꯔꯤ ꯌꯥꯎꯔꯤꯅꯣꯗꯣ ꯍꯥꯏꯗꯣꯛꯑꯣꯏ ꯍꯥꯏꯌꯦ꯫ ꯑꯗꯣ ꯑꯩꯁꯨ ꯈꯪꯗ꯭ꯔꯦ꯫ ꯑꯗꯣ ꯀꯣꯟꯅ ꯏꯆꯟꯅꯨꯄꯤꯗ ꯍꯪꯉꯒ ꯈꯪꯗꯧ ꯃꯉꯥꯏꯔꯦ, ꯅꯠꯇ꯭ꯔꯗꯤ ꯈꯪꯗꯧ ꯃꯥꯟꯗꯦ꯫ ꯅꯠꯇ꯭ꯔꯒ ꯃꯣꯏ ꯔꯤꯁꯤꯞꯇ ꯏꯔꯛꯑꯗꯤ ꯑꯗꯨꯗ ꯌꯦꯡꯉꯒꯦ ꯃꯌꯥꯝ꯫ ꯑꯗꯨꯒ ꯍꯣꯔꯦꯟ ꯑꯥꯗ ꯌꯧꯕꯒ ꯏꯆꯟꯅꯨꯄꯤꯗ ꯑꯣꯏꯅ ꯍꯥꯡꯇꯣꯛꯍꯜꯂꯒꯦꯕꯀꯣ, ꯀꯔꯤ ꯌꯥꯎꯔꯤꯅꯣ ꯍꯥꯏꯕꯗꯣ ꯑꯩꯒ ꯄꯨꯂꯞ ꯌꯦꯡꯃꯤꯟꯅꯔꯒꯦ꯫ ꯑꯗꯣ ꯃꯌꯥꯝ, ꯁꯤꯒꯤ ꯂꯩꯁ꯭ꯔꯝ ꯏꯂꯦꯛꯇ꯭ꯔꯣꯅꯤꯛꯁꯇ ꯏꯂꯦꯛꯇ꯭ꯔꯣꯅꯤꯛꯁꯀꯤ ꯑꯥꯏꯇꯦꯝ ꯃꯈꯜ ꯁꯨꯅ ꯌꯥꯎꯔꯦꯀꯣ꯫ ꯁꯤ ꯐ꯭ꯔꯤꯖ, ꯋꯥꯁꯤꯡ ꯃꯦꯁꯤꯟ, AC, ꯂꯣꯏꯅ ꯄꯟꯖꯔꯣꯏꯒꯦ꯫ ꯑꯗꯨꯒ ꯀꯤꯆꯟ ꯑꯥꯏꯇꯦꯝꯒ ꯂꯣꯏꯅ ꯁꯨꯅ ꯌꯥꯎꯋꯦ꯫ ꯑꯗꯨꯒ ꯉꯁꯥꯏ ꯑꯩꯅ ꯍꯥꯏꯖꯈꯤꯕ ꯂꯣꯀꯦꯁꯟꯗꯨꯗ ꯑꯗꯨꯝ ꯂꯥꯛꯁꯤꯟꯕꯤꯔꯣ꯫ ꯑꯗꯨꯒ ꯌꯥꯝ ꯑꯦꯐꯣꯔꯗꯦꯕꯜ ꯑꯣꯏꯕ ꯄ꯭ꯔꯥꯏꯁꯇ ꯑꯗꯨꯝ ꯀꯩꯅꯣ ꯐꯪꯒꯅꯤꯀꯣ꯫ ꯍꯥꯏꯗꯤ ꯑꯩꯅ ꯍꯥꯏꯖꯤꯟꯅꯕ ꯅꯠꯇꯦꯕꯀꯣ ꯁꯤꯁꯦ꯫ ꯑꯩꯈꯣꯏ ꯈꯨꯟꯒꯤ ꯍꯥꯟꯅ ꯏꯃꯥꯈꯣꯏꯒꯤ, ꯃꯣꯏꯒꯤ ꯈꯨꯂꯪꯒꯤ, ꯑꯗꯒꯤ ꯑꯩꯈꯣꯏ ꯃꯣꯏ ꯂꯣꯇ꯭ꯔꯤ ꯃꯆꯥ ꯃꯆꯥꯁꯤꯡꯒꯤ, ꯑꯗꯨꯒ ꯑꯩꯈꯣꯏꯒꯤ ꯐꯜꯒꯤꯒꯨꯝꯕ ꯄꯣꯠ ꯆꯩ ꯃꯈꯩꯁꯦ ꯏꯃꯥꯈꯣꯏꯒꯤ ꯈꯨꯂꯪꯒꯤ ꯀꯩꯅꯣ ꯏꯟꯗꯛꯁꯟꯗꯣ ꯂꯩꯁ꯭ꯔꯝ ꯏꯂꯦꯛꯇ꯭ꯔꯣꯅꯤꯛꯁꯇꯒꯤ ꯂꯧꯈꯤꯕꯅꯦꯕꯀꯣ꯫ ꯌꯥꯝ ꯑꯦꯐꯣꯔꯗꯦꯕꯜ ꯑꯣꯏꯕ ꯄ꯭ꯔꯥꯏꯁꯅꯦ꯫ ꯑꯗꯨꯝ ꯂꯥꯛꯁꯤꯟꯕꯤꯔꯣ꯫ ꯀꯩꯅꯣ ꯗꯔꯀꯥꯔ ꯇꯥꯕꯁꯤꯡꯅ ꯑꯗꯨꯝ ꯇꯥꯁꯨ ꯇꯥꯔꯛꯑꯅꯤ꯫ ꯍꯧꯖꯤꯛ ꯁꯝꯃꯔꯁꯨ ꯌꯧꯔꯛꯑꯕꯅꯤꯅ ACꯗꯩ ꯀꯩꯗꯩ ꯐ꯭ꯔꯤꯖꯇꯩ ꯂꯣꯏꯅ ꯁꯤꯗ ꯐꯪꯕꯤꯒꯅꯤꯀꯣ ꯃꯌꯥꯝ꯫ ꯑꯗꯨꯅ ꯑꯗꯨꯝ ꯂꯦꯛꯁꯤꯟꯕꯤꯔꯛꯑꯣ꯫ ꯉꯁꯥꯏ ꯑꯩꯅ ꯍꯥꯏꯕ ꯂꯣꯀꯦꯁꯟꯗꯨꯗ ꯌꯥꯝ ꯂꯥꯏꯅ ꯈꯪꯒꯅꯤ ꯂꯣꯀꯦꯁꯟꯗꯣ꯫ ꯑꯁꯤꯒꯤ ꯀꯩꯅꯣꯒꯤ ꯀꯩꯁꯥꯝꯄꯥꯠ ꯖꯪꯁꯟꯗꯒꯤ ꯑꯦꯌꯥꯔꯄꯣꯔꯠ ꯆꯠꯄ ꯂꯝꯕꯤꯗꯨꯗ ꯈꯤꯇꯪ ꯆꯠꯄꯒ ꯑꯗꯨꯝ ꯂꯩꯔꯦ꯫ ꯑꯣꯏꯗꯁꯨ ꯌꯦꯠꯇꯁꯨ ꯂꯣꯏꯅ ꯂꯩꯕꯅꯦ ꯃꯣꯏꯒꯤ ꯁ꯭ꯇꯣꯔꯁꯦ꯫ ꯑꯗꯨꯅ ꯃꯌꯥꯝ ꯑꯗꯨꯝ ꯂꯥꯛꯁꯤꯟꯕꯤꯔꯣ꯫ ꯑꯗꯨꯗꯤ ꯑꯩ ꯁꯤꯒꯤ ꯒꯤꯐꯁꯦ ꯏꯆꯟꯅꯨꯄꯤꯗ ꯑꯗꯨꯝ ꯁꯔꯄ꯭ꯔꯥꯏꯁ ꯇꯧꯔꯨꯔꯒꯦ꯫ ꯃꯌꯥꯝ ꯃꯈꯥ ꯇꯥꯅ ꯌꯦꯡꯃꯤꯟꯅꯁꯤꯀꯣ꯫ ꯃꯌꯥꯝ ꯁꯤꯗ ꯂꯩꯕꯤꯔꯤꯁꯦ ꯑꯩꯈꯣꯏꯒꯤ ꯂꯩꯁ꯭ꯔꯝ ꯏꯂꯦꯛꯇ꯭ꯔꯣꯅꯤꯛꯁꯀꯤ ꯑꯩꯈꯣꯏꯒꯤ ꯏꯆꯜꯁꯤꯡꯅꯤ꯫ ꯃꯣꯏ ꯁꯤꯗ ꯃꯣꯏ ꯁ꯭ꯇꯥꯐ ꯍꯥꯏꯒꯗ꯭ꯔꯥ, ꯅꯣꯏꯁꯦ ꯀꯩ ꯍꯥꯏꯗꯣꯏꯅꯣ? ꯑꯣ, ꯑꯗꯨ thank you ꯂꯩꯁ꯭ꯔꯝ ꯏꯂꯦꯛꯇ꯭ꯔꯣꯅꯤꯛꯁꯅ ꯁꯨꯃꯥꯏꯅ ꯑꯩꯅ ꯉꯔꯥꯡ ꯐꯦꯁꯕꯨꯛꯇꯀꯣ ꯃꯩꯇꯩꯒꯤ ꯍꯩꯖꯤꯡꯄꯣꯠꯁꯦ ꯑꯩ ꯁꯨꯡꯌꯥꯎ ꯌꯥꯎꯖꯗ꯭ꯔꯤꯕ꯫ ꯑꯗꯣ ꯒꯤꯐꯁꯦ ꯑꯩꯅ ꯏꯆꯟꯅꯨꯄꯤꯒꯤ ꯀꯔꯤ ꯄꯤꯗꯣꯏꯅꯣ ꯈꯪꯗꯕ꯫ ꯑꯗꯩ ꯂꯩꯁ꯭ꯔꯝ ꯏꯂꯦꯛꯇ꯭ꯔꯣꯅꯤꯛꯁꯀꯤ ꯏꯌꯥꯝꯕꯅ "ꯂꯥꯛꯑꯣ, ꯅꯪꯒꯤ ꯒꯤꯐꯇꯣ ꯐ꯭ꯔꯤꯗ ꯑꯩꯅ ꯄꯤꯕꯤꯔꯒꯦ" ꯍꯥꯏꯕꯅꯦꯕꯀꯣ, ꯄ꯭ꯔꯣꯄꯥꯏꯇꯔ ꯂꯩꯁ꯭ꯔꯝ ꯏꯂꯦꯛꯇ꯭ꯔꯣꯅꯤꯛꯁꯀꯤ꯫ ꯑꯗꯨ ꯌꯥꯝ ꯊꯤꯅ ꯅꯨꯡꯉꯥꯏꯖꯔꯦ, ꯈꯨꯠ ꯑꯝꯇ ꯁꯣꯛꯆꯒꯦꯀꯣ꯫ Thank you, thank you. ꯑꯗꯨꯝ ꯌꯥꯝ ꯃꯥꯏ ꯄꯥꯛꯅ ꯆꯥꯎꯈꯠꯅ ꯑꯗꯨꯝ ꯇꯧꯕ ꯉꯝꯕ ꯑꯣꯏꯁꯅꯨꯀꯣ꯫ Thank you, thank you. ꯅꯨꯡꯁꯤꯅ ꯏꯜꯂꯝꯃꯨ ꯏꯔꯂꯣ꯫ ꯐꯖꯔꯦ꯫ ꯐꯔꯦ꯫ ꯁꯤꯅ ꯂꯥꯛꯄꯗ ꯃꯅꯤꯡ ꯈꯣꯡꯕ ꯈꯔ ꯂꯥꯎ꯫ ꯑꯩ ꯌꯥꯝ ꯊꯤꯗꯦ, ꯊꯤꯗꯦ, ꯌꯥꯝ ꯊꯤ ꯐꯖꯩ꯫ ꯆꯥꯔꯣ, ꯆꯥꯔꯣ꯫ ꯅꯠꯇꯦ, ꯀꯩ ꯀꯩꯅꯣ? ꯍꯥ? ꯀꯩ ꯀꯩꯅꯣꯕ ꯆꯥꯅꯕꯗꯣ? ꯆꯤꯛꯀꯟꯅꯦ꯫ ꯆꯤꯛꯀꯟꯅꯦ꯫ ꯍꯋꯥꯏꯅꯦ꯫ ꯍꯋꯥꯏꯅꯦ꯫ ꯑꯆꯥꯔꯅꯦ꯫ ꯄ꯭ꯂꯥꯎꯅꯦ꯫ ꯄ꯭ꯂꯥꯎꯅꯦ꯫ ꯑꯗꯨꯒ ꯆꯥꯅꯦ꯫ ꯆꯥꯉꯧꯒ꯫ ꯆꯥꯉꯧꯒ ꯀꯥꯏ꯫ ꯆꯥꯉꯧꯒ ꯍꯥꯏ ꯋꯥꯅꯦ꯫ ꯑꯗꯨꯒ ꯆꯥꯕꯤꯔꯤꯕꯁꯤꯡꯅ, ꯄ꯭ꯂꯤꯖ꯫ ꯑꯩ ꯏꯟꯇ꯭ꯔꯣꯗ꯭ꯌꯨꯁ ꯇꯧꯕꯤꯒꯦ꯫ ꯍꯣꯏ, ꯀꯅꯥꯅꯣ ꯁꯤꯅ? ꯃꯄꯥꯟ ꯂꯝꯗ ꯄꯨꯜꯂꯛꯄ ꯃꯤ ꯉꯥꯛꯇꯅꯦ꯫ ꯁꯤꯕꯨ ꯁꯤꯠꯇ ꯃꯥꯟꯗꯦ꯫ ꯃꯤꯡꯗꯤ, ꯃꯤꯡꯗꯤ? ꯁꯤꯅ ꯃꯤꯅꯥ ꯀꯨꯃꯥꯔꯤ ꯑꯊꯣꯛꯄꯝ꯫ ꯑꯣꯀꯦ, ꯁꯣꯝꯗꯤ? ꯀꯩꯅꯣꯅꯦ, ꯑꯩꯒꯤ ꯀ꯭ꯂꯥꯁꯃꯦꯠ, ꯋꯥꯟ ꯑꯦꯟ ꯑꯣꯟꯂꯤ ꯀ꯭ꯂꯥꯁꯃꯦꯠ꯫ ꯑꯣ, ꯏꯆꯦ ꯃꯤꯅꯥꯗꯣ? ꯈ꯭ꯋꯥꯏ ꯀꯥꯛꯄ꯫ ꯍꯣꯏ, ꯏꯆꯦ ꯃꯤꯅꯥꯗꯣ꯫ ꯒ꯭ꯔꯦꯖꯨꯑꯦꯁꯟ ꯂꯣꯏꯈꯤꯕꯗꯩ ꯐꯣꯟ ꯐꯥꯎꯅꯗꯕ꯫ ꯑꯣꯀꯦ꯫ ꯆꯥꯛ ꯆꯥꯁꯤ ꯂꯥꯛꯑꯣ꯫ ꯊꯦꯡꯅꯕꯗ ꯍꯥꯏ ꯍꯜꯂꯣꯗꯤ ꯇꯧꯅꯔꯤ ꯑꯩꯗꯤ ꯅꯠꯇ꯭ꯔꯣ? ꯂꯩꯔꯣꯏ ꯍꯥꯏꯔꯛꯄꯗꯣ꯫ ꯆꯥꯛ ꯆꯥꯁꯤ ꯂꯥꯛꯑꯣ, ꯃꯥ ꯂꯩꯔꯝꯃꯣꯏ, ꯊꯕꯛ ꯆꯠꯀꯦ꯫ ꯑꯗꯨꯒ ꯁꯤꯅ ꯂꯩꯃꯔꯦꯝꯕꯤ ꯍꯧꯕꯝ꯫ ꯍꯧꯕꯝ, ꯁꯣꯔꯤ꯫ ꯍꯧꯕꯝ ꯂꯩꯃꯔꯦꯝꯕꯤ꯫ ꯀꯥꯏꯗꯒꯤ? ꯃꯥ ꯑꯣꯟꯈ꯭ꯔꯦ ꯑꯇꯣꯞꯄꯗ꯫ ꯅꯠꯇꯦ, ꯑꯩꯈꯣꯏ ꯑꯣꯀꯦ꯫ ꯀꯦꯃꯦꯔꯥꯅ ꯃꯈꯣꯏꯅ ꯌꯥꯝ ꯀꯟꯅ ꯂꯥꯡꯕ ꯌꯥꯗꯦꯕ꯫ ꯑꯌꯥ, ꯃꯩ ꯃꯨꯠꯂꯒꯅ ꯍꯦꯟꯅ ꯐꯖꯩ ꯏꯆꯦ ꯃꯤꯅꯥꯗꯤ꯫ ꯃꯥꯗꯣ ꯀꯥꯏ ꯆꯠꯈ꯭ꯔꯒꯦ? ꯃꯌꯥꯝ ꯉꯁꯤ ꯍꯩꯖꯤꯡꯄꯣꯠ ꯇꯧꯔꯤꯕꯀꯣ, ꯑꯩꯈꯣꯏ ꯏꯆꯜ ꯁꯣꯐꯤꯌꯥꯒꯤꯀꯣ, ꯐꯦꯃꯤꯂꯤ ꯃꯦꯝꯕꯔꯁ ꯈꯤꯇꯪ ꯑꯩ ꯏꯟꯇ꯭ꯔꯣꯗ꯭ꯌꯨꯁ ꯇꯧꯔꯛꯀꯦ꯫ ꯁꯤꯅ ꯁꯣꯐꯤꯌꯥꯒꯤ ꯍꯦꯛ ꯃꯆꯦ, ꯏꯆꯦ ꯄꯨꯁꯄꯥ, ꯏꯆꯦ ꯄꯨꯁꯄꯥ ꯁꯃꯥꯗ꯭ꯔꯝ꯫ ꯁꯃꯥꯗ꯭ꯔꯝ꯫ ꯑꯗꯨꯒ ꯁꯤꯅ ꯑꯩꯈꯣꯏꯒꯤ ꯏꯇꯥꯎ ꯃꯨꯌꯥꯏ꯫ ꯍꯥꯏ꯫ ꯑꯦꯂꯥꯏꯁ ꯒꯤꯞꯁꯟ꯫ ꯑꯦꯂꯥꯏꯁ ꯒꯤꯞꯁꯟ꯫ ꯍꯥꯏ ꯑꯃ ꯇꯧꯔꯣ ꯀꯩꯅꯣ꯫ ꯑꯁ, ꯍꯥꯏ, ꯍꯥꯏ, ꯍꯥꯏ꯫ ꯑꯣꯟꯊꯣꯛꯅꯁꯨ꯫ ꯍꯥꯏ, ꯃꯌꯥꯝ꯫ ꯍꯥꯏ ꯑꯃ ꯇꯧꯔꯣꯁꯦ꯫ ꯍꯥꯏ꯫ ꯍꯥꯏ꯫ ꯃꯩꯁꯦ ꯀꯩꯗꯧꯔꯦ ꯍꯥꯏꯕꯅꯣ? ꯅꯨꯡꯉꯥꯏꯈꯤꯗ꯭ꯔꯦꯗ꯫ ꯄꯥꯕꯨꯡ ꯑꯝꯇ ꯂꯥꯛꯑꯣ꯫ ꯑꯝꯇ꯫ ꯌꯥꯔꯕ? ꯍꯣꯏ, ꯌꯥꯔꯦ꯫ ꯏꯆꯦ ꯄꯨꯁꯄꯥ ꯑꯗꯨꯝ ꯐꯝꯃꯣ꯫ ꯑꯗꯨꯒ ꯃꯌꯥꯝ, ꯁꯤꯅꯅꯦ, ꯁꯤꯅ ꯄꯥꯕꯨꯡ, ꯁꯤꯅ ꯑꯩꯈꯣꯏꯒꯤ ꯏꯆꯜ ꯁꯣꯐꯤꯌꯥꯒꯤ ꯄꯥꯕꯨꯡ꯫ ꯏꯃꯥꯗꯤ? ꯕꯤꯅꯨ꯫ ꯕꯤꯅꯨ꯫ ꯉꯁꯥꯏ ꯂꯣꯏ ꯊꯥꯒꯠꯂꯛꯀꯅꯨꯀꯣ ꯇꯣ꯫ ꯏꯃꯥ, ꯁꯤ ꯂꯥꯛꯑꯣ꯫ ꯏꯃꯥꯁꯦ ꯑꯃꯨꯛ ꯎꯠꯂꯛꯀꯦ꯫ ꯃꯦꯀꯞꯅ ꯆꯥꯝꯊꯔꯦꯍꯦ꯫ ꯐꯝꯃꯣ ꯂꯥꯛꯑꯣ꯫ ꯑꯦꯁ, ꯍꯧꯖꯤꯛ ꯌꯥꯝ ꯐꯖꯔꯝꯃꯤ ꯀꯩꯅꯣ꯫ ꯉꯧꯁꯣꯛꯀ ꯉꯧꯔꯦ꯫ ꯁꯤꯅ ꯏꯃꯥꯅꯦ ꯃꯌꯥꯝ꯫ ꯁꯨꯝ ꯐꯦꯃꯤꯂꯤ ꯃꯦꯝꯕꯔ ꯃꯈꯩ ꯀꯩꯅꯣ ꯇꯧꯕꯩꯅꯦꯗ꯫ ꯅꯠꯇꯦ, ꯋꯥꯈꯜ ꯅꯨꯡꯉꯥꯏꯇꯕ꯭ꯔꯣ? ꯅꯨꯡꯉꯥꯏꯇꯤꯌꯦ꯫ ꯀꯩꯒꯤꯅꯣ? ꯏꯆꯥ ꯆꯠꯂꯝꯗꯥꯏꯁꯦ꯫ ꯑꯗꯨꯅꯦ꯫ ꯄꯨꯛꯅꯤꯡ ꯅꯨꯡꯁꯤꯔꯛꯄ꯫ ꯑꯗꯨꯝ ꯎꯄꯥꯏ ꯂꯩꯇꯦ, ꯅꯤꯉꯣꯜ ꯄꯣꯛꯑꯗꯤ ꯅꯠꯇ꯭ꯔꯥ? ꯑꯗꯨꯝ ꯆꯠꯄ ꯇꯥꯕꯅꯤ ꯅꯠꯇ꯭ꯔꯥ? ꯄꯨꯛꯅꯤꯡ ꯅꯨꯡꯁꯤꯔꯛꯄ ꯍꯥꯏꯇꯥꯔꯦ꯫ ꯍꯌꯦꯡ ꯏꯁꯨ ꯎꯔꯀꯥꯟꯗ ꯑꯃꯨꯛ ꯐꯈꯤꯅꯤ꯫ ꯏꯁꯨꯒ ꯄꯣꯔ ꯂꯥꯛꯑꯀꯥꯟꯗꯀꯣ꯫ ꯐꯔꯦ, ꯐꯔꯦ, ꯑꯗꯨꯗꯤ ꯅꯪ ꯆꯥꯈ꯭ꯔꯕꯣ? ꯆꯥꯔꯕꯣ? ꯆꯥꯛꯂꯣ? ꯅꯠꯇꯦ, ꯄ꯭ꯂꯥꯎ ꯀꯩꯀꯩ꯫ ꯆꯥꯕꯒ ꯆꯥꯗꯦ, ꯆꯥꯅꯤꯡꯕ ꯄꯣꯛꯇꯦ, ꯆꯥꯅꯤꯡꯕ ꯄꯣꯛꯇꯦ꯫ ꯍꯣꯏ꯫ ꯃꯤꯗꯗꯤ ꯆꯥꯅꯤꯡꯉꯦꯕꯀꯣ꯫ ꯑꯗꯣ ꯑꯩꯈꯣꯏꯗꯤ ꯆꯥꯅꯤꯡꯕ ꯄꯣꯛꯇꯦ꯫ ꯏꯁꯥ ꯊꯣꯔꯀꯥꯟꯗ ꯅꯨꯡꯉꯥꯏꯇꯦꯕ꯫ ꯅꯨꯡꯉꯥꯏꯇ꯭ꯔꯦꯕ, ꯆꯥꯅꯤꯡꯕ꯫ ꯑꯗꯨꯗꯤ ꯑꯩ ꯁꯣꯐꯤꯌꯥꯒꯤ ꯃꯃꯥꯟꯅꯕꯤ ꯀꯩꯀꯥ ꯈꯔ ꯌꯦꯡꯉꯨꯒꯦ꯫ ꯌꯦꯡꯉꯨꯔꯣ, ꯌꯦꯡꯉꯨꯔꯣ꯫ ꯍꯣꯏ꯫ ꯑꯩ ꯍꯥꯏ ꯇꯧꯔꯣ, ꯍꯥꯏ ꯇꯧꯔꯣ꯫ ꯋꯥꯟ, ꯇꯨ, ꯊ꯭ꯔꯤ꯫ ꯍꯥꯏ꯫ ꯃꯌꯥꯝ, ꯁꯤ ꯃꯥꯡꯗ ꯑꯅꯤ ꯂꯩꯔꯤꯁꯦ, ꯁꯤꯒꯤ ꯃꯔꯤꯅꯅꯦ ꯉꯁꯤ ꯑꯩꯈꯣꯏꯅ ꯍꯩꯖꯤꯡꯄꯣꯠꯀ ꯂꯥꯛꯏꯁꯦ꯫ ꯃꯕꯥꯅꯤꯁꯦ ꯗꯦꯜꯂꯤꯗꯩ ꯈꯪꯅꯔꯛꯑꯦ꯫ ꯑꯗꯩ ꯗꯦꯜꯂꯤꯗꯩ ꯏꯃꯨꯡ ꯃꯅꯨꯡꯗꯩ ꯀꯩꯗꯩ ꯁꯨꯝ ꯃꯊꯪ ꯃꯊꯪ ꯁꯝꯊꯔꯒ ꯑꯩꯅ ꯀꯣꯟꯅ ꯈꯪꯅꯔꯛꯄꯅꯦꯕ꯫ ꯁꯤ ꯑꯅꯤꯒꯤ ꯃꯔꯤꯗꯒꯤꯅꯦ ꯉꯁꯤ ꯍꯩꯖꯤꯡꯄꯣꯠꯀ ꯂꯥꯛꯇꯅ ꯈꯣꯠꯇꯅ ꯇꯧꯔꯤꯁꯦ, ꯅꯠꯇ꯭ꯔꯥ? ꯉꯁꯤꯗꯤ ꯃꯣꯏꯅꯤꯒꯤ ꯃꯄꯥꯟꯗꯒꯤ ꯃꯩꯇꯩꯒꯤ ꯍꯩꯖꯤꯡꯄꯣꯠꯁꯨ ꯌꯥꯎꯕ ꯐꯪꯖꯔꯦ꯫ ꯐꯣꯂꯣꯋꯔꯁ ꯃꯌꯥꯝ ꯍꯦꯟꯒꯠꯆꯔꯦ ꯒꯥꯏꯌꯣ꯫ ꯑꯩ ꯁꯤ ꯁꯨꯡꯌꯥ ꯄꯥꯝꯃꯣꯏ, ꯇꯨꯀꯠꯆꯩ꯫ ꯑꯩ ꯍꯦꯟꯃꯜꯂꯦ꯫ ꯑꯣꯏ꯫ ꯑꯝꯇ ꯀꯥꯞꯄꯤꯌꯨ꯫ ꯍꯌꯦꯡ ꯐꯖꯅ ꯂꯧꯗꯣꯏꯅꯤꯀꯣ꯫ ꯑꯉꯥꯡ ꯄꯝꯕ ꯃꯤꯁꯨ ꯐꯖꯩꯗ꯫ ꯃꯣꯏꯕꯥꯅꯤꯁꯦ ꯐꯖꯅ ꯑꯝꯇ ꯅꯝꯕꯤꯌꯨꯁꯦ꯫ ꯁꯤ ꯌꯦꯡꯉꯣ, ꯁꯤ ꯌꯦꯡꯉꯣ꯫ ꯍꯨꯏ! ꯃꯥꯏ ꯌꯦꯡꯗ꯭ꯔꯦ꯫ ꯅꯨꯡꯁꯤ ꯋꯥꯅꯤ ꯃꯁꯛꯇꯣ꯫ ꯃꯕꯨꯡ ꯃꯧꯄ꯭ꯋꯥꯁꯤꯡꯅꯦ ꯑꯩꯈꯣꯏ ꯁꯣꯐꯤꯌꯥꯒꯤ꯫ ꯀꯣꯀꯣ ꯊꯕꯛ ꯑꯐꯕ ꯁꯥꯏꯁꯤꯗꯤ꯫ ꯀꯣꯀꯣ ꯊꯕꯛ ꯍꯥꯞꯄꯤꯔꯦ꯫ ꯊꯕꯛ ꯁꯤꯁꯦ ꯂꯧꯊꯣꯛꯈ꯭ꯔꯒꯦ꯫ ꯃꯤ ꯂꯧꯊꯣꯛꯑ ꯄꯨꯔꯛꯏꯁꯤꯗꯤ ꯑꯥꯗꯒꯤ꯫ ꯃꯌꯥꯝ ꯑꯩꯈꯣꯏ ꯊꯕꯛ ꯀꯩꯀꯥ ꯂꯣꯏ ꯂꯣꯏꯁꯤꯜꯂꯦ꯫ ꯍꯧꯖꯤꯛꯇꯤ ꯑꯩꯈꯣꯏ ꯏꯃꯨꯡꯒꯤ ꯑꯃꯨꯛ ꯇꯥꯔꯦ ꯆꯥꯅꯕ꯫ ꯊꯕꯛ ꯀꯩꯀꯩ ꯄ꯭ꯔꯖꯥꯒꯤ ꯂꯣꯏ ꯄꯤꯖꯔ ꯃꯇꯨꯡꯗꯀꯣ, ꯑꯗꯨ ꯁꯤ ꯂꯣꯏꯔꯒ ꯒꯤꯐꯁꯦ ꯃꯈꯥ ꯇꯥꯊꯔꯒꯦ꯫ ꯃꯤ ꯂꯣꯏ ꯆꯠꯈ꯭ꯔ ꯃꯇꯨꯡꯗ꯫ ꯏꯟꯖꯥꯡꯁꯤ ꯑꯔꯦꯝꯕ ꯉꯥꯛꯇꯅꯤꯅꯦ꯫ ꯃꯌꯥꯝꯒꯤ ꯑꯔꯦꯝꯕ ꯉꯥꯛꯇꯅꯤ ꯁꯤꯗꯤ꯫ ꯃꯣꯏ ꯍꯌꯦꯡ ꯚꯤꯗꯤꯑꯣꯗ ꯌꯦꯡꯖꯔꯅꯤꯗ꯫ ꯁꯦ, ꯑꯗꯨ ꯆꯥꯕ ꯍꯧꯔꯁꯦ ꯚꯥꯏ ꯀꯣ꯫ ꯍꯧꯔꯁꯦ, ꯍꯧꯔꯁꯦ, ꯄꯤꯛ ꯂꯥꯎ꯫ ꯑꯗꯨ ꯑꯅꯤ ꯆꯥꯗꯣꯏꯔꯣ? ꯑꯣꯀꯦ꯫ ꯆꯥꯔꯁꯤ, ꯆꯥꯔꯁꯤ꯫ ꯃꯌꯥꯝ, ꯑꯩꯈꯣꯏ ꯆꯥꯛ ꯆꯥꯕ ꯇꯣꯛꯑꯦ꯫ ꯑꯗꯣ ꯍꯧꯖꯤꯛꯇꯤ ꯃꯌꯥꯝꯅ ꯈꯧꯔꯥꯡꯅ ꯉꯥꯏꯕ ꯒꯤꯐꯇꯣ ꯑꯗꯨ ꯍꯥꯡꯗꯣꯛꯆꯔꯛꯑꯒꯦ꯫ ꯑꯗꯣ ꯄꯥꯕꯨꯡ, ꯑꯩꯅ ꯍꯪꯅꯤꯡꯉꯤꯁꯦ, ꯉꯁꯤ ꯀꯩꯅꯣ ꯍꯩꯖꯤꯡꯄꯣꯠ ꯂꯣꯏꯈ꯭ꯔꯦꯗꯅ, ꯑꯗꯣ ꯍꯌꯦꯡ ꯅꯣꯡꯉꯥꯟꯕꯗꯤ ꯀꯩꯗꯧꯒꯅꯤ? ꯍꯌꯦꯡ ꯅꯣꯡꯉꯥꯟꯕꯁꯤ ꯀꯩꯇꯧꯔꯦ, ꯃꯉꯣꯟꯗ ꯄꯤꯒꯗꯧꯕ ꯄꯣꯠ ꯆꯩ, ꯃꯉꯣꯟꯗ ꯑꯩꯈꯣꯏꯅ ꯑꯅꯤꯡꯕ ꯑꯄꯥꯝꯕ ꯃꯌꯥꯝ ꯑꯩꯒꯤ ꯇꯔꯞꯇꯒꯤ ꯃꯉꯣꯟꯗ ꯄꯤꯅꯤꯡꯕꯗꯣ ꯍꯌꯦꯡꯁꯦ ꯃꯌꯨꯝꯗ ꯂꯣꯏ ꯊꯤꯜꯂꯨꯗꯣꯏꯅꯤ꯫ ꯑꯣ, ꯍꯌꯦꯡꯁꯦ? ꯍꯌꯦꯡꯁꯦ꯫ ꯑꯣꯀꯦ, ꯑꯗꯨꯒ ꯃꯊꯪꯅ ꯂꯨꯍꯣꯡꯕꯀꯣ? ꯃꯊꯪ꯫ ꯍꯪꯆꯤꯠꯅ ꯂꯨꯍꯣꯡꯕꯀꯣ? ꯑꯗꯨꯗꯤ ꯑꯄꯤꯛ, ꯅꯪꯒꯤ ꯃꯦꯀꯞꯁꯤꯗꯤ ꯀꯃꯥꯏꯅ ꯇꯧꯕ? ꯍꯥꯏꯗꯤ ꯃꯥꯏ ꯇꯥꯔꯣꯏꯗꯕ꯭ꯔꯕ? ꯇꯥꯗꯣꯏꯅꯦ꯫ ꯍꯌꯦꯡꯁꯦ? ꯍꯧꯖꯤꯛ ꯑꯗꯨꯝ ꯇꯥꯊꯣꯛꯑꯝꯗꯣꯏꯅꯦ꯫ ꯑꯣꯀꯦ꯫ ꯅꯠꯇꯦ, ꯑꯗꯨ ꯋꯥꯔꯤꯁꯦ꯫ ꯍꯌꯦꯡꯒꯤ ꯏꯚꯦꯟꯗꯣ ꯑꯗꯨꯗ ꯑꯃꯨꯛ ꯇꯣꯉꯥꯟꯅ ꯑꯃꯨꯛ ꯃꯦꯀꯞ ꯑꯥꯔꯇꯤꯁ ꯀꯧꯅꯔ ꯑꯃꯨꯛ ꯇꯧꯈꯤꯗꯣꯏꯔꯕ? ꯍꯌꯦꯡꯒꯤꯗꯤ ꯂꯩꯇ꯭ꯔꯦ꯫ ꯂꯩꯇ꯭ꯔꯦꯕꯀꯣ? ꯍꯌꯦꯡꯒꯤꯗꯤ ꯂꯩꯇ꯭ꯔꯦ꯫ ꯄꯣꯠ ꯊꯤꯜꯂꯨꯒꯗꯕ ꯈꯛꯇꯅꯦꯕ꯫ ꯑꯗꯨꯗꯤ ꯑꯄꯤꯛ, ꯁꯤꯁꯦꯀꯣ, ꯁꯤꯒꯤ ꯒꯤꯐꯁꯦ ꯀꯩꯅꯣꯅ ꯄꯤꯔꯛꯄꯅꯦ, ꯂꯩꯁꯦꯝ ꯏꯂꯦꯛꯇ꯭ꯔꯣꯅꯤꯛꯁꯅꯀꯣ꯫ ꯉꯔꯥꯡ ꯑꯩꯅ ꯐꯦꯁꯕꯨꯛꯇ ꯊꯥꯒꯠꯂꯦꯕ꯫ ꯑꯩꯅ, "ꯑꯁ, ꯏꯆꯟ ꯑꯃꯒꯤ ꯍꯩꯖꯤꯡꯄꯣꯠ ꯆꯠꯀꯗꯕꯁꯦ ꯒꯤꯐꯁꯦ ꯃꯃꯜ ꯄꯩꯁꯥ ꯆꯪꯗꯕ ꯒꯤꯐ ꯑꯝꯇ ꯍꯥꯏꯕꯤꯔꯛꯑꯣꯅ" ꯍꯥꯏꯈꯤꯕꯅꯦꯕ ꯑꯩꯅ꯫ ꯑꯗ ꯃꯣꯏꯅ ꯑꯗꯨꯒꯤ ꯚꯤꯗꯤꯑꯣꯗꯣ ꯎꯕꯤꯔꯒꯀꯣ, ꯃꯣꯏꯅ ꯑꯩꯉꯣꯟꯗ ꯃꯦꯁꯦꯖ ꯇꯧꯔꯛꯑꯦ꯫ ꯇꯧꯔꯛꯑꯀꯥꯟꯗ, "ꯑꯗꯨꯒꯤ ꯒꯤꯐꯇꯨꯗꯤ ꯑꯩꯈꯣꯏꯒꯤ ꯁꯥꯏꯠꯇꯒꯤ ꯁꯤꯟꯕꯤꯔꯛꯑꯒꯦꯅ" ꯍꯥꯏꯌꯦꯕ꯫ ꯑꯗꯣ ꯃꯅꯨꯡꯗ ꯌꯥꯎꯔꯤꯁꯦ ꯑꯩ ꯀꯩꯅꯣ ꯈꯪꯗꯦꯕꯀꯣ꯫ ꯑꯗꯣ ꯏꯆꯟꯅ ꯑꯟꯕꯣꯛꯁꯤꯡ ꯇꯧꯕꯤꯔꯛꯑꯣ꯫ ꯅꯪꯅ ꯂꯧꯊꯣꯛꯑꯣ꯫ ꯀꯔꯤ ꯌꯥꯎꯕꯅꯣ ꯌꯦꯡꯁꯦꯕ꯫ ꯑꯩꯁꯨ ꯈꯪꯗꯦꯕ꯫ ꯃꯣꯏ ꯔꯤꯁꯤꯞꯁꯨ ꯄꯤꯔꯛꯇꯦꯕꯀꯣ꯫ ꯑꯗꯨ ꯌꯦꯡꯉꯁꯦ꯫ ꯂꯩꯁꯦꯝ ꯏꯂꯦꯛꯇ꯭ꯔꯣꯅꯤꯛꯁꯀꯤ ꯁꯤꯠꯄ ꯉꯝꯗꯕ ꯒ꯭ꯔꯥꯏꯟꯗꯔ꯫ ꯒ꯭ꯔꯥꯏꯟꯗꯔꯔꯥ? Mixer grinder. Okay. ꯀꯔꯤ ꯑꯩꯈꯣꯏꯅ ꯄꯤꯕ ꯅꯠꯇꯦꯀꯣ꯫ ꯀꯔꯤ ꯕ꯭ꯔꯦꯟꯅꯣ? ꯂꯩꯁꯦꯝ ꯏꯂꯦꯛꯇ꯭ꯔꯣꯅꯤꯛꯁꯅ ꯄꯤꯕꯅꯦꯀꯣ꯫ ꯑꯩꯈꯣꯏ ꯄꯤꯕ ꯅꯠꯇꯦ꯫ ꯑꯗꯨ ꯃꯣꯏꯅꯁꯨ ꯇꯥꯇꯥꯒꯤꯀꯣ, ꯃꯣꯏꯅꯁꯨ ꯏꯆꯜꯗ ꯋꯤꯁ ꯇꯧꯕꯤꯔꯛꯑꯦꯕꯀꯣ꯫ ꯅꯨꯡꯉꯥꯏ ꯌꯥꯏꯐꯅ ꯄꯥꯜꯂꯣ ꯑꯗꯨꯃꯥꯏꯅ꯫ Thank you, thank you. ꯍꯣꯏ꯫ ꯂꯩꯁꯦꯝ ꯏꯂꯦꯛꯇ꯭ꯔꯣꯅꯤꯛꯁ꯫ ꯂꯩꯁꯦꯝ ꯏꯂꯦꯛꯇ꯭ꯔꯣꯅꯤꯛꯁꯅ ꯁꯤ ꯄꯤꯕꯤꯔꯦ, thank you. ꯑꯗꯨ ꯁꯤ ꯄꯨꯂꯞ ꯑꯟꯕꯣꯛꯁꯤꯡ ꯇꯧꯔꯁꯦ, ꯌꯦꯡꯁꯦ꯫ ꯌꯦꯡꯉꯁꯦ꯫ ꯍꯣꯔꯦꯟ ꯌꯥꯗꯕ ꯑꯣꯏ ꯂꯩꯔꯝꯃꯗꯤ ꯆꯣꯞꯄꯣꯏꯗ꯭ꯔꯥ? ꯁꯤ ꯚꯣꯜꯇꯦꯖ ꯍꯥꯏꯕ꯭ꯔꯥ? ꯚꯣꯜꯇꯥꯁ꯫ ꯁꯤ ꯐꯕ꯭ꯔꯣ? ꯐꯔꯝꯒꯅꯤ ꯀꯩꯅꯣ, ꯃꯤꯉꯣꯟꯗ ꯄꯤꯕ ꯐꯠꯇꯕ ꯄꯤꯔꯛꯀꯗ꯭ꯔꯣ? ꯑꯐꯕ ꯄꯤꯔꯛꯇꯣꯏ ꯅꯠꯇ꯭ꯔꯣ? ꯃꯣꯏꯅꯕꯨꯗꯤ ꯌꯥꯝ ꯐꯩ ꯍꯥꯏꯔꯛꯄ꯫ ꯑꯗꯨꯅꯦ꯫ ꯃꯤ ꯇꯥꯇꯥ ꯑꯐꯕꯅꯤ ꯀꯩꯗꯧꯔꯣ? ꯑꯣꯀꯦ, ꯑꯁ꯫ ꯏꯟꯗꯤꯌꯥꯒꯤ ꯑꯣꯏꯅꯗꯤ ꯁꯤꯗꯤ ꯌꯥꯝ ꯐꯔꯦ꯫ ꯐꯖꯔꯦ, ꯐꯖꯔꯦ꯫ ꯑꯗꯣ ꯂꯩꯁꯦꯝ ꯏꯂꯦꯛꯇ꯭ꯔꯣꯅꯤꯛꯁꯇ thank you ꯍꯥꯏꯈ꯭ꯔꯣ꯫ Thank you, ꯂꯩꯁꯦꯝ ꯏꯂꯦꯛꯇ꯭ꯔꯣꯅꯤꯛꯁ, ꯁꯤꯒꯤ ꯒꯤꯐꯁꯦ꯫ ꯑꯗꯨꯒ ꯄꯥꯝꯖꯔꯦ꯫ ꯌꯥꯝ ꯄꯥꯝꯖꯔꯦ? ꯄꯥꯝꯖꯔꯦ꯫ ꯄꯥꯝꯖꯔꯦ, ꯑꯣꯀꯦ꯫ ꯑꯗꯨꯗꯤ ꯃꯊꯪꯒꯤ ꯒꯤꯐ ꯂꯧꯊꯣꯛꯑꯁꯤꯀꯣ꯫ ꯑꯃꯁꯨ ꯂꯩꯔꯤ꯫ ꯂꯩꯇꯦ, ꯑꯩꯒꯤ ꯄꯤꯗ꯭ꯔꯤꯌꯦ꯫ ꯁꯤꯗꯤ ꯂꯩꯁꯦꯝꯒꯤꯅꯦꯕ꯫ ꯑꯗꯨꯗꯤ ꯃꯊꯪꯒꯤꯁꯦ, ꯁꯤꯒꯤ ꯒꯤꯐꯁꯤꯅꯀꯣ, ꯀꯩꯅꯣꯅꯦꯕ, ꯉꯔꯥꯡ ꯑꯩꯅ ꯚꯤꯗꯤꯑꯣ ꯊꯥꯒꯠꯂꯦ ꯍꯥꯏꯕꯗꯣ, ꯑꯗꯨꯗ ꯃꯣꯏꯅ ꯑꯥꯏꯗꯤꯌꯥ ꯄꯤꯔꯛꯑꯦ꯫ ꯏꯆꯟ ꯃꯕꯨꯡꯒ ꯃꯆꯜꯒꯤ ꯒꯤꯐꯇꯤ ꯐꯤꯒꯨꯝꯕ ꯑꯣꯏꯅ ꯄꯤꯕꯤꯌꯣꯅ ꯍꯥꯏꯕꯀꯣ꯫ ꯑꯗꯣ ꯑꯩꯅ ꯐꯤꯁꯦ ꯏꯃꯥꯗ ꯍꯪꯉꯦꯕꯀꯣ꯫ ꯐꯤꯁꯦ ꯃꯈꯜ ꯑꯍꯨꯝ ꯂꯩꯔꯝꯃꯦꯕ꯫ ꯑꯗꯨ ꯑꯍꯨꯝ ꯂꯩꯔꯝꯕꯗꯨꯗ ꯀꯔꯝꯕ ꯄꯤꯗꯣꯏꯅꯣ ꯈꯪꯗ꯭ꯔꯦ ꯑꯗꯨꯁꯨ꯫ ꯑꯗꯨ ꯑꯩꯅꯗꯤ, ꯑꯩꯁꯨ ꯑꯉꯧꯕ ꯌꯥꯝ ꯄꯥꯝꯃꯦ꯫ ꯑꯉꯧꯕꯁꯦ ꯃꯣꯏ ꯀꯩꯅꯣꯗꯗꯤ ꯄꯤꯅꯗꯦ ꯍꯥꯏꯌꯦꯕꯀꯣ, ꯂꯨꯍꯣꯡ ꯈꯣꯡꯗꯣꯡꯕꯗꯗꯤ꯫ ꯍꯣꯏ, ꯑꯗꯨꯒꯤ ꯁꯤꯒꯤ ꯑꯗꯣ ꯑꯩꯈꯣꯏꯗꯗꯤ ꯑꯉꯧꯕꯁꯦ ꯌꯥꯝ ꯑꯣꯐꯤꯁꯤꯌꯦꯜ ꯑꯣꯏꯕ, ꯌꯥꯝꯅ ꯁ꯭ꯄꯦꯁꯦꯜ ꯑꯣꯀꯦꯖꯟꯒꯨꯝꯕꯗ ꯄꯤꯅꯩꯌꯦꯕ꯫ ꯃꯥꯅꯦ꯫ ꯑꯗꯣ ꯅꯣꯏꯒꯤꯗ ꯑꯃꯨꯛ ꯑꯩꯈꯣꯏꯒꯤꯅ ꯑꯉꯧꯕꯁꯦ ꯂꯨꯍꯣꯡ ꯂꯣꯏꯔꯀꯥꯟꯗ ꯑꯃꯨꯛ ꯄꯤꯅꯒꯨꯝꯕ ꯇꯧꯋꯦꯕ꯫ ꯑꯩꯈꯣꯏꯗꯤ ꯂꯨꯍꯣꯡꯕꯗꯁꯨ ꯌꯥꯝ ꯁ꯭ꯄꯦꯁꯦꯜ ꯑꯣꯀꯦꯖꯟꯗ ꯄꯤꯅꯩꯌꯦꯕ꯫ ꯑꯗꯨꯅ ꯁꯤꯒꯤ ꯑꯩꯅ ꯚꯣꯠ ꯇꯧꯋꯦꯕ, ꯐꯣꯇꯣ ꯑꯍꯨꯝ ꯊꯥꯒꯠꯂꯦ, ꯑꯗ ꯂꯥꯏꯛ ꯈ꯭ꯋꯥꯏ ꯌꯥꯝꯕꯗꯣ ꯑꯗꯨ ꯑꯣꯏꯅ ꯄꯤꯔꯒꯦꯅ ꯍꯥꯏꯕ꯫ ꯑꯗꯨ ꯁꯤꯒꯤꯁꯤꯅ ꯈ꯭ꯋꯥꯏ ꯌꯥꯝꯃꯦꯕꯀꯣ꯫ ꯑꯩꯒꯤ ꯐꯣꯂꯣꯋꯔꯁꯤꯡꯅ ꯈꯟꯕꯤꯕ ꯐꯤꯅꯦ꯫ ꯑꯗꯨ ꯐꯖꯕ꯭ꯔꯥ ꯄꯥꯝꯖꯕ꯭ꯔꯥ ꯍꯥꯏꯕꯗꯨ ꯌꯦꯡꯉꯣ꯫ ꯍꯌꯦꯡ ꯑꯩꯒꯤ ꯂꯨꯍꯣꯡꯕꯗ ꯁꯤ ꯍꯥꯞꯄ ꯂꯥꯛꯇꯣꯏꯅꯤꯀꯣ ꯅꯣꯏ꯫ ꯃꯔꯤꯡꯒꯤ ꯑꯦꯅꯤ ꯏꯚꯦꯟꯗ ꯁꯤ ꯑꯗꯨꯝ ꯍꯥꯞꯄ ꯌꯥꯏ꯫ ꯃꯆꯨꯁꯤꯗꯤ ꯕꯥ꯫ ꯑꯗꯨ ꯐꯅꯦꯛꯅꯦ꯫ ꯍꯣꯏ, ꯁꯤꯅ ꯏꯟꯅꯐꯤ꯫ ꯁꯤꯅ ꯏꯟꯅꯐꯤ꯫ ꯍꯣꯏ꯫ ꯄꯦꯌꯔꯅꯦ, ꯑꯗꯨ ꯁꯦꯠ ꯑꯣꯏꯅ ꯆꯠꯄꯅꯦ꯫ ꯑꯗꯨ ꯀꯩꯅꯣꯒꯤ ꯅꯣꯏ ꯗꯥ ꯄꯣꯜꯒꯤ ꯃꯃꯥꯅ ꯁꯥꯕ, ꯃꯈꯨꯠꯅ ꯁꯥꯕ ꯀꯩꯅꯣ ꯑꯣꯏꯗꯣꯏꯅꯦꯀꯣ, ꯐꯅꯦꯛ ꯑꯣꯏꯗꯣꯏꯅꯦ꯫ ꯌꯥꯝꯅ꯫ ꯍꯌꯦꯡ ꯗꯥ ꯀꯣꯀꯣꯏ ꯂꯨꯍꯣꯡꯕꯗꯁꯨ ꯁꯤ ꯍꯥꯞꯄ ꯂꯥꯛꯑꯣ꯫ ꯃꯔꯤꯡꯒꯤ ꯑꯦꯅꯤ ꯏꯚꯦꯟ ꯑꯇꯣꯞꯄ ꯂꯩꯔꯗꯤ ꯁꯤ ꯑꯗꯨꯝ ꯍꯥꯞꯄ ꯂꯥꯛꯑꯣ꯫ ꯅꯛꯇꯤ ꯅꯛꯅꯔꯦ꯫ ꯅꯛꯇꯤ ꯅꯛꯅꯔꯦ꯫ ꯅꯛꯅꯔꯦ ꯌꯥꯔꯦ꯫ ꯑꯣ, ꯅꯣꯏꯒꯤ ꯃꯔꯤꯡꯒꯤ ꯑꯦꯅꯤ ꯏꯚꯦꯟꯗ꯫ ꯍꯣꯏ꯫ ꯐꯤꯁꯨ ꯄꯥꯝ꯫ ꯑꯗꯨꯒ ꯅꯪ ꯈꯪꯒꯗꯕ ꯑꯃꯅꯀꯣ, ꯁꯤꯒꯤ ꯄ꯭ꯔꯤꯟꯁꯦ, ꯁꯤ ꯑꯩꯈꯣꯏ ꯃꯔꯤꯡꯒꯤ ꯄ꯭ꯔꯤꯟꯅꯦꯕ꯫ ꯁꯤꯒꯤ ꯄ꯭ꯔꯤꯟ ꯌꯥꯎꯔꯗꯤ, "ꯑꯦ, ꯁꯤꯗꯤ ꯃꯔꯤꯡꯒꯤ ꯐꯤꯅꯤꯍꯦ" ꯑꯗꯨꯝ ꯈꯪꯒꯅꯤ꯫ ꯆꯞ ꯃꯥꯟꯅꯕꯅꯦ ꯄ꯭ꯔꯤꯟꯁꯦ꯫ ꯁꯨꯃꯥꯏꯅ ꯇꯧꯔꯦ꯫ ꯄꯥꯝꯃꯦ? ꯄꯥꯝꯃꯦ꯫ ꯐꯖꯔꯦ꯫ ꯁꯦꯠꯁꯨ ꯑꯣꯏꯔꯦ, ꯐꯖꯔꯦ꯫ ꯑꯇꯩ ꯀꯩꯁꯨ ꯄꯤꯕ ꯉꯝꯗꯦ, ꯑꯗꯨ ꯏꯆꯟꯒꯤ ꯁꯤ ꯐꯤ ꯑꯃ ꯈꯨꯗꯣꯜ ꯇꯧꯕꯤꯔꯦ, ꯑꯗꯨꯒ ꯂꯩꯁꯦꯝ ꯏꯂꯦꯛꯇ꯭ꯔꯣꯅꯤꯛꯁꯅ ꯌꯥꯝ ꯐꯖꯕ ꯀꯩꯅꯣ ꯒ꯭ꯔꯥꯏꯟꯗꯔ ꯑꯃ ꯁꯨꯃꯥꯏꯅ ꯒꯤꯐ ꯇꯧꯕꯤꯔꯛꯑꯦ꯫ ꯁꯤ ꯃꯉꯥꯏꯔꯦ ꯃꯌꯥꯝ꯫ ꯀꯩ ꯍꯥꯏꯅꯤꯡꯉꯤ? Thank you, thank you. ꯄꯥꯕꯨꯡ ꯀꯩ ꯍꯥꯏꯅꯤꯡꯉꯤ? ꯑꯝꯇ ꯍꯥꯏꯔꯝꯃꯨꯅ꯫ ꯌꯥꯝ ꯅꯨꯡꯉꯥꯏꯔꯦ, ꯌꯥꯝ ꯅꯨꯡꯉꯥꯏꯔꯦ꯫ Thank you, ꯂꯩꯁꯦꯝꯕ꯫ ꯑꯗꯒꯤ ꯑꯩꯈꯣꯏꯒꯤ ꯏꯆꯥ ꯄꯥꯜꯅ ꯉꯁꯤ ꯇꯧꯕꯤꯔꯛꯏꯁꯦ ꯈ꯭ꯋꯥꯏꯗꯒꯤ ꯍꯦꯟꯅ ꯅꯨꯡꯉꯥꯏꯕ, ꯑꯩꯒꯤ ꯑꯄꯦꯟꯕ ꯍꯥꯏꯕꯗꯨ ꯑꯣꯏꯔꯦ꯫ ꯄꯨꯟꯁꯤꯒꯤ ꯇꯠꯅꯕ ꯊꯥꯅꯗꯕ ꯑꯣꯏꯁꯅꯨꯀꯣ꯫ ꯍꯣꯏ, ꯏꯆꯟ ꯑꯄꯤꯛꯁꯨ ꯅꯨꯡꯉꯥꯏꯅ ꯄꯥꯟꯕ ꯑꯣꯏꯁꯅꯨ꯫ ꯑꯣꯏꯖꯔꯒꯦ꯫ ꯐꯖꯅ ꯄꯨꯟꯁꯤ ꯂꯩꯄꯨꯟ ꯀꯥꯏ꯫ ꯐꯔꯦ, ꯑꯗꯨꯗꯤ ꯃꯌꯥꯝ ꯚꯤꯗꯤꯑꯣꯁꯦ ꯁꯨꯃꯥꯏꯅ ꯁꯨꯝ ꯂꯣꯏꯁꯤꯜꯂꯒꯦ꯫ ꯐꯔꯦ꯫ ꯋꯥꯔꯦ꯫ ꯚꯤꯗꯤꯑꯣꯁꯨ ꯇꯨꯝꯅꯤꯡꯉꯦ꯫ ꯚꯤꯗꯤꯑꯣꯁꯦ ꯀꯛꯑꯒꯦ, ꯉꯥꯛꯇꯪ ꯀꯞꯁꯦ꯫ ꯍꯣꯏ, ꯍꯣꯏ꯫ ꯐꯅꯦꯛꯀ ꯐꯤꯒ꯫ ꯐꯅꯦꯛꯀ ꯑꯁ, ꯌꯥꯝ ꯊꯤ ꯐꯖꯔꯦꯗ ꯄꯤꯛꯁꯤꯗꯤ꯫ ꯄꯣꯁ ꯇꯥꯔꯦ꯫ ꯐꯖꯔꯦ, ꯐꯖꯔꯦ꯫ ꯃꯣꯗꯦꯜꯅꯦ꯫ ꯍꯣꯏ꯫ ꯃꯌꯥꯝ ꯀꯣꯃꯦꯟ ꯑꯃꯇꯪ ꯊꯥꯗꯕꯤꯔꯝꯃꯣ ꯑꯩꯈꯣꯏ ꯏꯆꯜꯒꯤ꯫ ꯐꯖꯔꯦ꯫ ꯕꯥꯏ ꯕꯥꯏ꯫ ꯆꯠꯂꯦ, ꯆꯠꯂꯦ꯫ ꯍꯣꯏ, ꯍꯣꯏ, ꯍꯣꯏ꯫ ꯐꯣꯟ ꯇꯧꯔꯛꯑꯒꯦꯀꯣ꯫ ꯆꯠꯂꯦ, ꯕꯥꯏ꯫ ꯌꯧꯔꯛꯄ꯭ꯔꯥꯅ ꯍꯥꯏꯐꯦꯠꯁꯨ ꯍꯪꯉꯛꯑꯣ꯫ ꯌꯧꯔꯕ꯭ꯔꯥꯅ꯫ ꯍꯣꯏ, ꯍꯣꯏ, ꯍꯣꯏ꯫ ꯃꯌꯥꯝ, ꯄꯨꯡ 9:30 ꯇꯥꯔꯦ ꯍꯧꯖꯤꯛꯁꯦ꯫